ꯅꯨꯡꯁꯤꯔꯕ ꯏꯆꯤꯜ ꯏꯅꯥꯎꯁꯤꯡ, ꯉꯁꯤꯗꯤ ꯑꯩꯈꯣꯏ ꯄꯨꯟꯅ ꯑꯜꯂꯥꯍꯒꯤ ꯂꯝꯕꯤꯗ ꯆꯠꯄꯒꯤ ꯑꯥꯗꯥꯕ ꯑꯃꯁꯨꯡ ꯑꯃꯜꯁꯤꯡꯒꯤ ꯃꯇꯥꯡꯗ ꯂꯥꯛꯄ ꯍꯗꯤꯁꯁꯤꯡ ꯄꯨꯟꯅ ꯈꯪꯃꯤꯟꯅꯁꯤ꯫ ꯎꯝꯃꯨꯜ ꯃꯨꯑꯃꯤꯅꯤꯟ ꯍꯖꯔꯠ ꯑꯥꯏꯁꯥ ꯔꯖꯤꯌꯜꯂꯥꯍꯨ ꯑꯟꯍꯥꯅ ꯍꯪꯒꯠꯆꯩ, ꯌꯥ ꯔꯁꯨꯂꯜꯂꯥꯍ, ꯑꯗꯣꯝꯅ ꯎꯍꯨꯗꯀꯤ ꯅꯨꯃꯤꯠꯇ ꯃꯥꯌꯣꯛꯅꯈꯤꯕ ꯑꯋꯥꯕ ꯑꯗꯨꯒꯨꯝꯅ ꯑꯇꯣꯞꯄ ꯅꯨꯃꯤꯠꯁꯤꯡꯗꯁꯨ ꯃꯥꯌꯣꯛꯅꯈꯤꯕ ꯌꯥꯎꯈꯤꯕ꯭ꯔꯥ? ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯛꯏ, ꯑꯩꯅ ꯅꯪꯒꯤ ꯀꯧꯝꯒꯤ ꯃꯥꯏꯀꯩꯗꯒꯤ ꯑꯋꯥꯕ ꯀꯌꯥ ꯃꯥꯌꯣꯛꯅꯈꯤ, ꯑꯗꯨꯕꯨ ꯇꯥꯏꯐꯀꯤ ꯅꯨꯃꯤꯠꯇꯅ ꯄꯨꯝꯅꯃꯛꯇꯒꯤ ꯍꯦꯟꯅ ꯑꯋꯥꯕ ꯃꯥꯌꯣꯛꯅꯈꯤ꯫ ꯑꯩꯅ ꯇꯥꯏꯐꯀꯤ ꯂꯨꯆꯤꯡꯕ ꯏꯕꯅꯦ ꯑꯕꯗ ꯌꯥꯂꯤꯜ ꯕꯤꯟ ꯑꯕꯗ ꯀꯨꯂꯥꯜꯒꯤ ꯃꯥꯡꯗ ꯑꯩꯍꯥꯛꯉꯣꯟꯗ ꯏꯃꯥꯟ ꯄꯨꯔꯛꯅꯕ, ꯑꯩꯒꯤ ꯃꯇꯦꯡ ꯄꯥꯡꯕꯤꯅꯕ ꯑꯃꯁꯨꯡ ꯑꯩꯕꯨ ꯆꯪꯖꯐꯝ ꯄꯤꯕꯤꯔꯒ ꯗꯥꯋꯠꯀꯤ ꯊꯕꯛ ꯅꯤꯡꯈꯥ ꯇꯝꯅ ꯇꯧꯕ ꯌꯥꯅꯅꯕ ꯍꯥꯏꯖꯈꯤ꯫ ꯑꯗꯨꯕꯨ ꯃꯍꯥꯛꯅ ꯑꯩꯒꯤ ꯋꯥ ꯂꯧꯈꯤꯗꯦ꯫ ꯑꯩ ꯑꯋꯥ ꯃꯩꯆꯥꯛ ꯑꯃꯒ ꯂꯣꯏꯅꯅ ꯂꯝꯕꯤꯗ ꯍꯜꯂꯛꯈꯤ꯫ ꯀꯔꯅꯦ ꯁꯥꯂꯤꯕ ꯀꯧꯕ ꯃꯐꯝ ꯑꯗꯨ ꯌꯧꯔꯒ ꯑꯩꯒꯤ ꯑꯋꯥ ꯃꯩꯆꯥꯛ ꯑꯗꯨ ꯈꯔ ꯍꯟꯊꯔꯛꯂꯝꯃꯤ꯫ ꯑꯩꯅ ꯀꯣꯛ ꯊꯥꯡꯒꯠꯇꯨꯅ ꯌꯦꯡꯂꯨꯕꯗ ꯅꯣꯡ ꯃꯇꯨꯝ ꯑꯃꯅ ꯑꯩꯍꯥꯛꯄꯨ ꯎꯔꯨꯝ ꯇꯥꯡꯍꯜꯂꯛꯏ꯫ ꯃꯗꯨꯗ ꯑꯩꯅ ꯃꯨꯟꯅ ꯌꯦꯡꯂꯨꯕꯗ ꯍꯖꯔꯠ ꯖꯤꯕ꯭ꯔꯤꯜ ꯑꯂꯩꯍꯤ ꯁꯂꯥꯝ ꯌꯥꯎꯔꯝꯈꯤ꯫ ꯃꯍꯥꯛꯅ ꯑꯩꯍꯥꯛꯄꯨ ꯀꯧꯔꯒ ꯍꯥꯏꯔꯛꯏ, ꯑꯜꯂꯥꯍ ꯇꯥꯂꯥꯅ ꯅꯍꯥꯛꯀꯤ ꯀꯧꯝꯒ ꯁꯥꯟꯅꯈꯤꯕ ꯋꯥꯔꯤ ꯑꯃꯁꯨꯡ ꯃꯗꯨꯗ ꯄꯤꯔꯛꯈꯤꯕ ꯄꯥꯎꯈꯨꯝꯁꯨ ꯇꯥꯔꯦ꯫ ꯍꯧꯖꯤꯛ ꯆꯤꯡꯁꯤꯡꯕꯨ ꯁꯦꯟꯅꯔꯤꯕ ꯐꯔꯤꯁꯇꯥꯁꯤꯡ ꯅꯍꯥꯛꯀꯤ ꯅꯥꯛꯇ ꯊꯥꯕꯤꯔꯛꯏ꯫ ꯅꯍꯥꯛꯅ ꯀꯥꯐꯤꯔꯁꯤꯡꯒꯤ ꯃꯊꯛꯇ ꯇꯧꯍꯟꯅꯤꯡꯕ ꯊꯕꯛ ꯑꯗꯨꯒꯤ ꯍꯨꯀꯨꯝ ꯇꯧꯕꯤꯌꯨ꯫ ꯃꯁꯤꯒꯤ ꯃꯇꯨꯡꯗ ꯆꯤꯡ ꯁꯦꯟꯅꯔꯤꯕ ꯐꯔꯤꯁꯇꯥꯁꯤꯡꯅ ꯈꯣꯟꯖꯦꯜ ꯊꯣꯛꯅ ꯁꯂꯥꯝ ꯇꯧꯔꯛꯏ ꯑꯃꯁꯨꯡ ꯍꯥꯏꯔꯛꯏ, ꯍꯣ ꯃꯨꯍꯝꯃꯗ, ꯑꯜꯂꯥꯍ ꯇꯥꯂꯥꯅ ꯅꯍꯥꯛꯀ ꯑꯃꯁꯨꯡ ꯀꯧꯝꯒ ꯁꯥꯟꯅꯈꯤꯕ ꯋꯥꯔꯤ ꯑꯗꯨ ꯇꯥꯔꯦ꯫ ꯑꯩ ꯆꯤꯡꯁꯤꯡꯕꯨ ꯁꯦꯟꯅꯔꯤꯕ ꯐꯔꯤꯁꯇꯥꯅꯤ꯫ ꯑꯩꯕꯨ ꯅꯍꯥꯛꯀꯤ ꯅꯥꯛꯇ ꯊꯥꯔꯛꯂꯤꯕ ꯑꯁꯤ ꯅꯍꯥꯛꯅ ꯑꯄꯥꯝꯕ ꯊꯕꯛ ꯑꯩꯉꯣꯟꯗ ꯍꯨꯀꯨꯝ ꯇꯧꯕꯤꯅꯅꯕꯅꯤ꯫ ꯅꯍꯥꯛꯀꯤ ꯑꯄꯥꯝꯕ ꯀꯔꯤꯅꯣ? ꯀꯔꯤꯒꯨꯝꯕ ꯅꯍꯥꯛꯅ ꯄꯥꯝꯂꯕꯗꯤ, ꯃꯛꯀꯥꯒꯤ ꯆꯤꯡ ꯑꯅꯤ, ꯑꯕꯨ ꯀꯨꯕꯩꯁ ꯑꯃꯁꯨꯡ ꯑꯍꯃꯔ ꯑꯁꯤꯅ ꯆꯞꯁꯤꯜꯂꯒ ꯃꯈꯣꯏꯕꯨ ꯍꯥꯠꯂꯒꯦ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯑꯜꯂꯥꯍ ꯇꯥꯂꯥꯅ ꯃꯈꯣꯏꯒꯤ ꯁꯨꯔꯣꯟꯁꯤꯡꯗ ꯃꯍꯥꯛ ꯈꯛꯀꯤ ꯏꯕꯥꯗꯠ ꯇꯧꯒꯗꯕ ꯑꯃꯁꯨꯡ ꯁꯤꯔꯛ ꯇꯧꯔꯣꯏꯗꯕ ꯃꯤꯑꯣꯏꯁꯤꯡ ꯄꯣꯛꯍꯟꯕꯤꯔꯛꯀꯅꯤ ꯍꯥꯏꯕꯒꯤ ꯑꯩꯅ ꯊꯥꯖꯕ ꯊꯝꯃꯤ꯫ ꯍꯖꯔꯠ ꯏꯕꯅꯦ ꯎꯃꯔ ꯔꯖꯤꯌꯜꯂꯥꯍꯨ ꯑꯟꯍꯨꯃꯥꯅ ꯍꯥꯏ, ꯑꯩꯈꯣꯏ ꯂꯪꯐꯩ ꯑꯃꯗ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯒ ꯂꯣꯏꯅꯔꯝꯃꯤ꯫ ꯃꯥꯡꯂꯣꯝꯗ ꯈꯨꯡꯒꯪꯗꯒꯤ ꯅꯨꯄꯥ ꯑꯃ ꯂꯥꯛꯄ ꯎꯔꯝꯃꯤ꯫ ꯑꯜꯂꯥꯍꯒꯤ ꯔꯁꯨꯜꯒꯤ ꯃꯅꯥꯛꯇ ꯌꯧꯔꯛꯄꯗ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯪꯈꯤ, "ꯀꯗꯥꯏꯗ ꯆꯠꯀꯗꯧꯔꯤꯕꯅꯣ?" ꯃꯍꯥꯛꯅ ꯍꯥꯏꯔꯛꯏ, "ꯑꯩ ꯌꯨꯝ ꯆꯠꯂꯤꯕꯅꯤ꯫" ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯈꯤ, "ꯅꯍꯥꯛ ꯑꯐꯕ ꯋꯥꯐꯝ ꯑꯃ ꯄꯥꯝꯗꯕ꯭ꯔꯥ?" ꯃꯍꯥꯛꯅ ꯍꯥꯏꯔꯛꯏ, "ꯃꯗꯨ ꯀꯔꯤꯅꯣ?" ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯔꯝꯃꯤ, "ꯅꯍꯥꯛ ꯀꯂꯤꯃꯥ ꯁꯍꯥꯗꯠ ꯁꯣꯜꯂꯨ꯫" ꯃꯍꯥꯛꯅ ꯍꯥꯏ, "ꯅꯍꯥꯛꯀꯤ ꯋꯥꯐꯝ ꯑꯁꯤꯒꯤ ꯁꯥꯈꯤ ꯂꯩꯕ꯭ꯔꯥ?" ꯍꯨꯖꯨꯔ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, "ꯎ ꯑꯁꯤꯅ ꯁꯥꯈꯤꯅꯤ꯫" ꯍꯨꯖꯨꯔ ꯁꯜꯂꯜꯂꯥꯍꯨ ꯑꯂꯩꯍꯤ ꯋꯁꯜꯂꯝꯅ ꯂꯝꯕꯤ ꯃꯄꯥꯜꯗ ꯍꯧꯕ ꯎ ꯑꯃꯕꯨ ꯀꯧꯈꯤ꯫ ꯎ ꯑꯗꯨ ꯂꯩꯕꯥꯛ ꯐꯨꯀꯥꯏꯗꯨꯅ ꯂꯥꯛꯂꯒ ꯍꯨꯖꯨꯔ ꯁꯜꯂꯜꯂꯥꯍꯨ ꯑꯂꯩꯍꯤ ꯋꯁꯜꯂꯝꯒꯤ ꯃꯥꯡꯗ ꯂꯦꯞꯈꯤ꯫ ꯍꯨꯖꯨꯔ ꯁꯜꯂꯜꯂꯥꯍꯨ ꯑꯂꯩꯍꯤ ꯋꯁꯜꯂꯝꯅ ꯃꯍꯥꯛꯉꯣꯟꯗ ꯑꯍꯨꯝꯂꯛ ꯁꯥꯈꯤ ꯄꯤꯅꯕ ꯍꯥꯏ꯫ ꯎ ꯑꯗꯨꯅ ꯑꯍꯨꯝꯂꯛ ꯁꯥꯈꯤ ꯄꯤꯔꯝꯃꯤ, ꯍꯥꯏꯕꯗꯤ ꯑꯜꯂꯥꯍꯒꯤ ꯔꯁꯨꯜꯅ ꯍꯥꯏꯕꯤꯔꯤꯕ ꯋꯥꯐꯝ ꯑꯁꯤꯃꯛ ꯑꯆꯨꯝꯕꯅꯤ꯫ ꯑꯃꯁꯨꯡ ꯎ ꯑꯗꯨ ꯃꯁꯥꯒꯤ ꯍꯧꯐꯝꯗ ꯍꯟꯈꯤ꯫ ꯊꯧꯗꯣꯛ ꯑꯁꯤ ꯎꯕꯗ ꯅꯨꯄꯥ ꯑꯗꯨ ꯑꯉꯛꯄ ꯆꯥꯈꯤ꯫ ꯃꯍꯥꯛꯅ ꯃꯌꯨꯝ ꯍꯜꯂꯝꯗꯥꯏꯗ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯗ ꯍꯥꯏꯔꯛꯏ, "ꯄꯨꯝꯅꯃꯛ ꯑꯁꯤ ꯑꯩꯒꯤ ꯀꯧꯝꯒꯤ ꯃꯤꯑꯣꯏꯁꯤꯡꯗ ꯂꯤꯗꯨꯅ ꯇꯥꯍꯟꯒꯅꯤ꯫ ꯀꯔꯤꯒꯨꯝꯕ ꯃꯈꯣꯏꯅ ꯍꯥꯏꯕ ꯏꯜꯂꯕꯗꯤ ꯃꯈꯣꯏꯕꯨ ꯑꯩꯅ ꯄꯨꯗꯨꯅ ꯂꯥꯛꯀꯅꯤ, ꯌꯥꯗ꯭ꯔꯒꯅ ꯑꯩ ꯈꯛꯇ ꯑꯣꯏꯔꯕꯁꯨ ꯂꯥꯛꯀꯅꯤ ꯑꯃꯁꯨꯡ ꯅꯍꯥꯛꯀ ꯂꯣꯏꯅꯅ ꯂꯩꯒꯅꯤ꯫" ꯍꯖꯔꯠ ꯁꯍꯜ ꯕꯤꯟ ꯁꯥꯗ ꯔꯖꯤꯌꯜꯂꯥꯍꯨ ꯑꯟꯍꯨꯅ ꯍꯥꯏ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯈꯩꯕꯔꯒꯤ ꯂꯥꯟ ꯅꯨꯃꯤꯠꯇ ꯍꯖꯔꯠ ꯑꯂꯤ ꯔꯖꯤꯌꯜꯂꯥꯍꯨ ꯑꯟꯍꯨꯗ ꯍꯥꯏꯔꯝꯃꯤ, "ꯅꯍꯥꯛ ꯀꯤꯊꯤ ꯀꯤꯔꯨꯝ ꯇꯧꯗꯅ ꯆꯅꯤꯡ ꯇꯥꯅ ꯆꯠꯂꯨ꯫ ꯈꯩꯕꯔꯋꯥꯂꯥꯁꯤꯡꯒꯤ ꯂꯥꯟꯐꯝ ꯑꯗꯨ ꯌꯧꯔꯒ ꯃꯈꯣꯏꯕꯨ ꯏꯁꯂꯥꯝꯒꯤ ꯗꯥꯋꯠ ꯄꯤꯌꯨ ꯑꯃꯁꯨꯡ ꯃꯈꯣꯏꯒꯤ ꯃꯊꯛꯇ ꯑꯜꯂꯥꯍ ꯇꯥꯂꯥꯒꯤ ꯂꯩꯔꯤꯕ ꯍꯛꯁꯤꯡ ꯈꯪꯍꯜꯂꯨ꯫ ꯑꯜꯂꯥꯍꯒꯤ ꯀꯁꯝ, ꯑꯜꯂꯥꯍꯅ ꯅꯪꯅ ꯃꯔꯝ ꯑꯣꯏꯔꯒ ꯃꯤ ꯑꯃꯕꯨ ꯍꯤꯗꯥꯌꯠ ꯐꯪꯍꯟꯈꯤꯕ ꯑꯗꯨꯅ ꯅꯍꯥꯛꯀꯤꯗꯃꯛꯇꯗꯤ ꯎꯠ ꯑꯉꯥꯡꯕ ꯐꯪꯕꯗꯒꯤ ꯍꯦꯟꯅ ꯐꯔꯕꯅꯤ꯫" ꯑꯔꯕꯀꯤ ꯃꯤꯑꯣꯏꯁꯤꯡꯅ ꯑꯉꯥꯡꯕ ꯎꯠꯄꯨ ꯌꯥꯝꯅ ꯃꯃꯜ ꯂꯩꯅ ꯂꯧꯅꯔꯝꯃꯤ꯫ ꯍꯖꯔꯠ ꯑꯕꯗꯨꯜꯂꯥ ꯕꯤꯟ ꯑꯃꯔ ꯔꯖꯤꯌꯜꯂꯥꯍꯨ ꯑꯟꯍꯨꯃꯥꯅ ꯍꯥꯏ, ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, "ꯅꯈꯣꯏ ꯑꯥꯌꯥꯠ ꯑꯃꯈꯛꯇ ꯑꯣꯏꯔꯕꯁꯨ ꯑꯩꯒꯤ ꯃꯥꯏꯀꯩꯗꯒꯤ ꯈꯪꯍꯜꯂꯨ꯫" ꯍꯗꯤꯁ ꯑꯁꯤꯒꯤ ꯄꯥꯟꯗꯝꯗꯤ ꯉꯝꯂꯤꯕ ꯃꯈꯩ ꯗꯤꯟꯒꯤ ꯋꯥꯐꯝꯁꯤꯡꯕꯨ ꯊꯨꯡꯍꯟꯅꯕ ꯍꯣꯠꯅꯧ ꯍꯥꯏꯕꯅꯤ꯫ ꯅꯈꯣꯏꯅ ꯊꯨꯡꯍꯜꯂꯤꯕ ꯋꯥꯐꯝ ꯑꯗꯨꯅ ꯌꯥꯝꯅ ꯇꯦꯟꯕ ꯑꯣꯏꯔꯕꯁꯨ, ꯃꯗꯨꯗꯒꯤ ꯃꯤ ꯑꯗꯨ ꯍꯤꯗꯥꯌꯠ ꯐꯪꯈ꯭ꯔꯕꯗꯤ, ꯅꯪꯁꯨ ꯃꯗꯨꯒꯤ ꯅꯦꯀꯤ ꯐꯪꯒꯅꯤ ꯑꯃꯁꯨꯡ ꯑꯇꯣꯞꯄ ꯅꯦꯀꯤ ꯃꯌꯥꯝ ꯑꯃ ꯐꯪꯅꯕ ꯃꯔꯝ ꯑꯣꯏꯒꯅꯤ꯫ ꯍꯖꯔꯠ ꯑꯕꯗꯨꯔꯔꯍꯃꯥꯟ ꯕꯤꯟ ꯑꯥꯏꯁ ꯔꯖꯤꯌꯜꯂꯥꯍꯨ ꯑꯟꯍꯨꯅ ꯍꯥꯏ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯀꯔꯤꯒꯨꯝꯕ ꯂꯁꯀꯔ ꯖꯃꯥꯠ ꯑꯃ ꯊꯥꯕꯤꯕ ꯃꯇꯝꯗ ꯍꯥꯏꯕꯤꯔꯝꯃꯤ, "ꯃꯤꯌꯥꯝꯒ ꯅꯛꯁꯤꯟꯅꯅꯕ ꯍꯣꯠꯅꯧ, ꯀꯤꯍꯟꯕ ꯇꯧꯒꯅꯨ, ꯃꯈꯣꯏꯗ ꯏꯪ ꯇꯞꯄ ꯎꯠꯂꯨ ꯑꯃꯁꯨꯡ ꯃꯈꯣꯏꯗ ꯗꯥꯋꯠ ꯄꯤꯗ꯭ꯔꯤꯕ ꯐꯥꯎꯕ ꯂꯥꯟ ꯇꯧꯒꯅꯨ, ꯃꯔꯝꯗꯤ ꯂꯩꯃꯥꯏꯊꯛꯇ ꯂꯩꯔꯤꯕ ꯀꯆꯥ ꯄꯛꯀꯥ ꯌꯨꯝꯁꯤꯡ, ꯍꯥꯏꯕꯗꯤ ꯁꯍꯔꯗ ꯑꯃꯁꯨꯡ ꯂꯋꯥꯏꯗ ꯂꯩꯔꯤꯕ ꯃꯤꯑꯣꯏꯁꯤꯡꯕꯨ ꯃꯨꯁꯜꯃꯥꯟ ꯑꯣꯏꯅ ꯑꯩꯒꯤ ꯏꯅꯥꯛꯇ ꯄꯨꯔꯛꯄ ꯑꯗꯨꯅ ꯃꯈꯣꯏꯒꯤ ꯅꯨꯄꯥꯁꯤꯡꯕꯨꯅ ꯍꯥꯠꯇꯣꯛꯂꯝꯕ ꯑꯃꯁꯨꯡ ꯅꯨꯄꯤꯁꯤꯡꯕꯨꯅ ꯕꯣꯟꯗꯤ ꯁꯦꯝꯂꯒ ꯄꯨꯔꯛꯄꯗꯒꯤ ꯍꯦꯟꯅ ꯄꯥꯝꯃꯤ꯫" ꯍꯖꯔꯠ ꯏꯕꯅꯦ ꯑꯕ꯭ꯕꯥꯁ ꯔꯖꯤꯌꯜꯂꯥꯍꯨ ꯑꯟꯍꯨꯃꯥꯅ ꯍꯥꯏ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, "ꯉꯁꯤꯗꯤ ꯅꯈꯣꯏ ꯑꯩꯉꯣꯟꯗꯒꯤ ꯗꯤꯟꯒꯤ ꯋꯥꯐꯝꯁꯤꯡ ꯇꯥꯔꯤ, ꯍꯌꯦꯡꯗꯤ ꯅꯈꯣꯏꯗꯒꯤ ꯗꯤꯟꯒꯤ ꯋꯥꯐꯝꯁꯤꯡ ꯇꯥꯍꯧꯔꯒꯅꯤ, ꯑꯗꯨꯒ ꯅꯈꯣꯏꯗꯒꯤ ꯗꯤꯟꯒꯤ ꯋꯥꯐꯝꯁꯤꯡ ꯇꯥꯍꯧꯔꯤꯕ ꯃꯤꯑꯣꯏꯁꯤꯡ ꯑꯗꯨꯗꯒꯤ ꯑꯇꯣꯞꯄꯁꯤꯡꯅ ꯑꯃꯨꯛ ꯍꯟꯅ ꯇꯥꯍꯧꯔꯒꯅꯤ꯫ ꯃꯔꯝ ꯑꯁꯤꯅ ꯅꯈꯣꯏ ꯄꯨꯛꯅꯤꯡ ꯆꯪꯅ ꯇꯥꯎ ꯑꯃꯁꯨꯡ ꯃꯗꯨꯕꯨ ꯑꯇꯣꯞꯄꯁꯤꯡꯗ ꯊꯨꯡꯍꯜꯂꯨ, ꯑꯗꯨꯒ ꯃꯈꯣꯏꯅ ꯃꯊꯪ ꯑꯃꯨꯛ ꯑꯇꯣꯞꯄꯁꯤꯡꯗ ꯊꯨꯡꯍꯟꯒꯗꯕꯅꯤ꯫ ꯃꯑꯣꯡ ꯑꯁꯨꯝꯅ ꯁꯤꯜꯁꯤꯂꯥ ꯑꯁꯤ ꯂꯩꯍꯟꯒꯗꯕꯅꯤ꯫" ꯍꯖꯔꯠ ꯑꯍꯅꯐ ꯕꯤꯟ ꯀꯩꯁ ꯔꯖꯤꯌꯜꯂꯥꯍꯨ ꯑꯟꯍꯨꯅ ꯍꯥꯏ, ꯑꯩ ꯍꯖꯔꯠ ꯎꯁꯃꯥꯟ ꯔꯖꯤꯌꯜꯂꯥꯍꯨ ꯑꯟꯍꯨꯒꯤ ꯃꯇꯝꯗ ꯕꯩꯇꯨꯜꯂꯥꯒꯤ ꯇꯋꯥꯐ ꯇꯧꯔꯝꯃꯤ꯫ ꯇꯥꯟꯖꯥ ꯑꯗꯨꯗ ꯕꯅꯨ ꯂꯩꯁ ꯁꯥꯒꯩꯒꯤ ꯅꯨꯄꯥ ꯑꯃ ꯂꯥꯛꯏ꯫ ꯃꯍꯥꯛꯅ ꯑꯩꯒꯤ ꯈꯨꯠ ꯄꯥꯏꯔꯒ ꯍꯥꯏꯔꯛꯏ, "ꯑꯩ ꯅꯍꯥꯛꯉꯣꯟꯗ ꯍꯔꯥꯎꯕ ꯄꯥꯎꯖꯦꯜ ꯑꯃ ꯇꯥꯍꯜꯂꯨꯔꯥ?" ꯑꯩꯅ ꯍꯥꯏ, "ꯇꯉꯥꯏ ꯐꯗꯅ ꯇꯥꯍꯟꯕꯤꯌꯨ꯫" ꯃꯍꯥꯛꯅ ꯍꯥꯏ, "ꯅꯪ ꯅꯤꯡꯁꯤꯡꯂꯤꯕ꯭ꯔꯥ? ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯑꯩꯕꯨ ꯅꯍꯥꯛꯀꯤ ꯀꯧꯝ ꯕꯅꯤ ꯁꯥꯗꯀꯤ ꯃꯅꯥꯛꯇ ꯏꯁꯂꯥꯝꯒꯤ ꯗꯥꯋꯠ ꯄꯤꯅꯅꯕ ꯊꯥꯕꯤꯈꯤ꯫ ꯑꯩꯅ ꯃꯈꯣꯏꯗ ꯏꯁꯂꯥꯝꯒꯤ ꯗꯥꯋꯠ ꯇꯧꯏ꯫ ꯃꯇꯝ ꯑꯗꯨꯗ ꯅꯍꯥꯛꯅ ꯍꯥꯏꯈꯤ, 'ꯅꯍꯥꯛꯅ ꯑꯩꯈꯣꯏꯕꯨ ꯑꯐꯕꯒꯤ ꯗꯥꯋꯠ ꯄꯤꯔꯤ ꯑꯃꯁꯨꯡ ꯑꯐꯕ ꯊꯕꯛꯀꯤ ꯍꯨꯀꯨꯝ ꯇꯧꯔꯤ꯫ ꯍꯨꯖꯨꯔ ꯁꯜꯂꯜꯂꯥꯍꯨ ꯑꯂꯩꯍꯤ ꯋꯁꯜꯂꯝꯁꯨ ꯑꯐꯕꯒꯤ ꯗꯥꯋꯠ ꯄꯤꯔꯤ ꯑꯃꯁꯨꯡ ꯑꯐꯕ ꯊꯕꯛꯀꯤ ꯍꯨꯀꯨꯝ ꯇꯧꯔꯤ, ꯍꯥꯏꯕꯗꯤ ꯅꯍꯥꯛꯅ ꯔꯁꯨꯂꯨꯜꯂꯥꯍꯒꯤ ꯗꯥꯋꯠꯄꯨ ꯌꯥꯔꯤ꯫ ꯃꯇꯝ ꯑꯗꯨꯗ ꯑꯩꯅ ꯅꯍꯥꯛꯀꯤ ꯋꯥꯐꯝ ꯑꯁꯤꯕꯨ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯒꯤ ꯃꯅꯥꯛꯇ ꯌꯧꯍꯟꯈꯤ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯃꯗꯨꯗ ꯍꯥꯏꯕꯤꯔꯛꯈꯤ, 'ꯌꯥ ꯑꯜꯂꯥꯍ, ꯑꯍꯅꯐ ꯕꯤꯟ ꯀꯩꯁꯄꯨ ꯀꯣꯛꯄꯤꯌꯨ꯫' ꯍꯖꯔꯠ ꯑꯍꯅꯐ ꯕꯤꯟ ꯀꯩꯁꯅ ꯍꯥꯏꯕꯤꯔꯝꯃꯤ, ꯑꯩꯅ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯒꯤ ꯗꯨꯋꯥ ꯑꯗꯨꯗꯒꯤ ꯀꯣꯛꯄꯤꯒꯅꯤ ꯍꯥꯏꯅ ꯊꯥꯖꯈꯤꯕꯒꯨꯝ, ꯏꯁꯥꯅ ꯇꯧꯖꯔꯤꯕ ꯑꯃꯜꯗ ꯊꯥꯖꯈꯤꯗꯦ꯫ ꯍꯖꯔꯠ ꯑꯅꯁ ꯔꯖꯤꯌꯜꯂꯥꯍꯨ ꯑꯟꯍꯨꯅ ꯍꯥꯏ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯁꯍꯥꯕꯤ ꯑꯃꯕꯨ ꯃꯨꯁ꯭ꯔꯤꯛꯁꯤꯡꯒꯤ ꯂꯨꯆꯤꯡꯕꯁꯤꯡꯒꯤ ꯃꯅꯨꯡꯗꯒꯤ ꯂꯨꯆꯤꯡꯕ ꯑꯃꯒꯤ ꯃꯅꯥꯛꯇ ꯑꯜꯂꯥꯍꯒꯤ ꯃꯥꯏꯀꯩꯗ ꯗꯥꯋꯠ ꯇꯧꯅꯕ ꯊꯥꯕꯤꯔꯝꯃꯤ꯫ ꯁꯍꯥꯕꯥ ꯑꯗꯨꯅ ꯆꯠꯂꯒ ꯃꯍꯥꯛꯄꯨ ꯗꯥꯋꯠ ꯄꯤ꯫ ꯃꯨꯁ꯭ꯔꯤꯛ ꯑꯗꯨꯅ ꯍꯥꯏꯔꯛꯏ, "ꯅꯍꯥꯛꯅ ꯇꯨꯡ ꯏꯜꯂꯨ ꯍꯥꯏꯔꯤꯕ ꯃꯄꯨ ꯑꯗꯨ ꯂꯨꯄꯥꯅ ꯁꯥꯕ꯭ꯔꯥ ꯅꯠꯇ꯭ꯔꯒ ꯄꯤꯊ꯭ꯔꯥꯏꯅ ꯁꯥꯕ꯭ꯔꯥ?" ꯃꯨꯁ꯭ꯔꯤꯛ ꯑꯗꯨꯒꯤ ꯋꯥ ꯇꯥꯕꯗ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯒꯤ ꯄꯥꯎ ꯄꯨꯕ ꯁꯍꯥꯕꯥ ꯑꯗꯨ ꯌꯥꯝꯅ ꯅꯨꯡꯉꯥꯏꯔꯝꯗꯦ꯫ ꯃꯍꯥꯛꯅ ꯋꯥꯐꯝ ꯑꯁꯤ ꯔꯁꯨꯜꯒꯤ ꯃꯅꯥꯛꯇ ꯂꯥꯛꯂꯒ ꯇꯥꯍꯜꯂꯝꯃꯤ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯃꯍꯥꯛꯄꯨ ꯑꯃꯨꯛ ꯍꯟꯅ ꯃꯨꯁ꯭ꯔꯤꯛ ꯑꯗꯨꯒꯤ ꯃꯅꯥꯛꯇ ꯆꯠꯂꯒ ꯗꯥꯋꯠ ꯄꯤꯔꯨꯅꯕ ꯍꯥꯏꯈꯤ꯫ ꯃꯍꯥꯛꯅ ꯑꯃꯨꯛ ꯍꯟꯅ ꯗꯥꯋꯠ ꯄꯤꯔꯨꯕꯗ ꯍꯥꯟꯅ ꯍꯥꯏꯔꯛꯈꯤꯕ ꯋꯥꯍꯩ ꯑꯗꯨꯃꯛ ꯍꯥꯏꯔꯛꯈꯤ꯫ ꯁꯍꯥꯕꯥ ꯑꯗꯨ ꯑꯃꯨꯛ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯒꯤ ꯃꯅꯥꯛꯇ ꯂꯥꯛꯇꯨꯅ ꯃꯨꯁ꯭ꯔꯤꯛ ꯑꯗꯨꯒꯤ ꯋꯥ ꯇꯝꯈꯤ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, "ꯆꯠꯂꯨ, ꯃꯍꯥꯛꯄꯨ ꯗꯥꯋꯠ ꯄꯤꯌꯨ꯫" ꯁꯍꯥꯕꯤ ꯑꯗꯨ ꯑꯍꯨꯝꯂꯛ ꯁꯨꯕ ꯑꯣꯏꯅ ꯃꯨꯁ꯭ꯔꯤꯛ ꯑꯗꯨꯒꯤ ꯃꯅꯥꯛꯇ ꯗꯥꯋꯠ ꯄꯤꯅꯕ ꯆꯠꯈꯤ꯫ ꯃꯍꯥꯛꯅ ꯍꯜꯂꯛꯂꯒ ꯑꯜꯂꯥꯍꯒꯤ ꯔꯁꯨꯜꯗ ꯍꯥꯏ, "ꯑꯜꯂꯥꯍ ꯇꯥꯂꯥꯅ ꯅꯨꯄꯥ ꯑꯗꯨꯕꯨ ꯅꯣꯡꯃꯩ ꯁꯤꯡꯖꯪꯅ ꯍꯥꯠꯈ꯭ꯔꯦ꯫" ꯃꯇꯝ ꯑꯗꯨꯗ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝ ꯂꯝꯕꯤꯗ ꯂꯩꯔꯝꯈꯤ꯫ ꯊꯧꯗꯣꯛ ꯑꯗꯨ ꯈꯪꯂꯝꯗꯦ꯫ ꯃꯇꯥꯡ ꯑꯗꯨꯗ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯗ ꯑꯥꯌꯥꯠ ꯑꯃ ꯊꯥꯕꯤꯔꯛꯈꯤ꯫ ꯃꯗꯨꯒꯤ ꯑꯔꯊꯗꯤ ꯑꯁꯤꯅꯤ, ꯑꯃꯁꯨꯡ ꯑꯜꯂꯥꯍ ꯇꯥꯂꯥꯅ ꯖꯃꯤꯟꯗ ꯃꯩꯔꯤꯛ ꯃꯉꯥꯜꯁꯤꯡ ꯊꯥꯏ, ꯑꯃꯁꯨꯡ ꯃꯗꯨꯕꯨ ꯃꯍꯥꯛꯅ ꯇꯥꯍꯟꯅꯤꯡꯕ ꯃꯤꯗ ꯇꯥꯍꯜꯂꯤ, ꯑꯃꯁꯨꯡ ꯃꯈꯣꯏꯁꯤꯡ ꯑꯁꯤ ꯑꯜꯂꯥꯍꯒꯤ ꯃꯔꯝꯗ ꯈꯠꯅꯩ ꯂꯥꯎꯅꯩ꯫ ꯍꯖꯔꯠ ꯏꯕꯅꯦ ꯑꯕ꯭ꯕꯥꯁ ꯔꯖꯤꯌꯜꯂꯥꯍꯨ ꯑꯟꯍꯨꯃꯥꯅ ꯍꯥꯏ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯖꯔꯠ ꯃꯨꯑꯥꯖ ꯔꯖꯤꯌꯜꯂꯥꯍꯨ ꯑꯟꯍꯨ ꯌꯃꯟ ꯂꯩꯕꯥꯛꯇ ꯊꯥꯕ ꯃꯇꯝꯗ ꯄꯥꯎꯇꯥꯛ ꯀꯌꯥ ꯄꯤꯈꯤ꯫ ꯅꯍꯥꯛꯅ ꯆꯠꯂꯤꯕ ꯑꯁꯤ ꯑꯍꯂꯦ ꯀꯤꯇꯥꯕ ꯃꯤꯑꯣꯏꯁꯤꯡꯒꯤ ꯃꯅꯥꯛꯇꯅꯤ꯫ ꯅꯪꯅ ꯃꯐꯝꯗꯨ ꯌꯧꯔꯒ ꯃꯈꯣꯏꯕꯨ ꯑꯜꯂꯥꯍ ꯅꯠꯇꯅ ꯏꯕꯥꯗꯠꯀꯤ ꯃꯇꯤꯛ ꯆꯥꯕ ꯀꯅꯥ ꯑꯃꯠꯇ ꯂꯩꯇꯦ, ꯑꯃꯁꯨꯡ ꯃꯨꯍꯝꯃꯗ ꯁꯜꯂꯜꯂꯥꯍꯨ ꯑꯂꯩꯍꯤ ꯋꯁꯜꯂꯝ ꯑꯜꯂꯥꯍ ꯇꯥꯂꯥꯒꯤ ꯔꯁꯨꯜꯅꯤ ꯍꯥꯏꯕꯁꯤꯒꯤ ꯁꯥꯈꯤ ꯄꯤꯅꯕ ꯗꯥꯋꯠ ꯇꯧ꯫ ꯀꯔꯤꯒꯨꯝꯕ ꯃꯈꯣꯏꯅ ꯋꯥꯐꯝ ꯑꯁꯤ ꯌꯥꯔꯕꯗꯤ, ꯃꯈꯣꯏꯗ ꯋꯥꯐꯝ ꯑꯁꯤ ꯍꯥꯏꯌꯨ, ꯑꯜꯂꯥꯍꯅ ꯃꯈꯣꯏꯗ ꯅꯣꯡꯃꯗ ꯅꯃꯥꯖ ꯃꯇꯝ ꯃꯉꯥ ꯐꯔꯖ ꯇꯧꯔꯤ꯫ ꯀꯔꯤꯒꯨꯝꯕ ꯋꯥꯐꯝ ꯑꯁꯤꯁꯨ ꯏꯜꯂꯕꯗꯤ, ꯃꯈꯣꯏꯗ ꯑꯜꯂꯥꯍ ꯇꯥꯂꯥꯅ ꯖꯀꯥꯠ ꯐꯔꯖ ꯇꯧꯔꯤ ꯍꯥꯏꯌꯨ꯫ ꯏꯅꯥꯛ ꯈꯨꯟꯕ ꯃꯤꯑꯣꯏꯁꯤꯡꯗꯒꯤ ꯂꯧꯔꯒ ꯂꯥꯏꯔꯕꯁꯤꯡꯗ ꯄꯤꯒꯗꯕꯅꯤ꯫ ꯀꯔꯤꯒꯨꯝꯕ ꯃꯈꯣꯏꯅ ꯅꯪꯒꯤ ꯋꯥꯐꯝ ꯑꯁꯤ ꯏꯜꯂꯕꯗꯤ, ꯅꯪ ꯃꯈꯣꯏꯗꯒꯤ ꯑꯐꯕ ꯃꯥꯜꯁꯤꯡ ꯂꯧꯒꯅꯨ꯫ ꯃꯌꯥꯏ ꯑꯣꯏꯕ ꯃꯥꯜ ꯂꯧ ꯑꯃꯁꯨꯡ ꯃꯖꯂꯨꯝꯒꯤ, ꯍꯥꯏꯕꯗꯤ ꯑꯣꯠꯄꯤ ꯅꯩꯕꯤꯔꯕ ꯃꯤꯒꯤ ꯕꯗꯗꯨꯋꯥꯗꯒꯤ ꯍꯤꯡꯉꯨ, ꯃꯔꯝꯗꯤ ꯃꯈꯣꯏꯒꯤ ꯕꯗꯗꯨꯋꯥ ꯑꯃꯗꯤ ꯑꯜꯂꯥꯍꯒꯤ ꯃꯔꯛꯇ ꯐꯤꯈꯜ ꯑꯃꯠꯇ ꯂꯩꯇꯦ꯫ ꯍꯖꯔꯠ ꯕꯔꯥ ꯔꯖꯤꯌꯜꯂꯥꯍꯨ ꯑꯟꯍꯨꯅ ꯍꯥꯏ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯖꯔꯠ ꯈꯥꯂꯤꯗ ꯕꯤꯟ ꯋꯥꯂꯤꯗꯄꯨ ꯏꯁꯂꯥꯝꯒꯤ ꯗꯥꯋꯠ ꯄꯤꯅꯕꯒꯤꯗꯃꯛ ꯌꯃꯟꯗ ꯊꯥꯏ꯫ ꯍꯖꯔꯠ ꯈꯥꯂꯤꯗ ꯕꯤꯟ ꯋꯥꯂꯤꯗꯀꯤ ꯖꯃꯥꯠꯇ ꯑꯩꯁꯨ ꯌꯥꯎꯔꯝꯃꯤ꯫ ꯑꯩꯈꯣꯏ ꯃꯐꯝ ꯑꯗꯨꯗ ꯊꯥ 6 ꯂꯩꯔꯝꯃꯤ꯫ ꯍꯖꯔꯠ ꯈꯥꯂꯤꯗ ꯕꯤꯟ ꯋꯥꯂꯤꯗꯅ ꯌꯃꯟꯒꯤ ꯃꯤꯑꯣꯏꯁꯤꯡꯕꯨ ꯂꯦꯞꯄ ꯂꯩꯇꯅ ꯗꯥꯋꯠ ꯄꯤ, ꯑꯗꯨꯕꯨ ꯃꯈꯣꯏꯅ ꯀꯕꯨꯜ ꯇꯧꯈꯤꯗꯦ꯫ ꯃꯊꯪꯗ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯖꯔꯠ ꯑꯂꯤ ꯔꯖꯤꯌꯜꯂꯥꯍꯨ ꯑꯟꯍꯨꯕꯨ ꯃꯐꯝ ꯑꯗꯨꯗ ꯊꯥꯏ ꯑꯃꯁꯨꯡ ꯍꯥꯏꯔꯛꯏ, "ꯈꯥꯂꯤꯗ ꯍꯜꯂꯛꯂꯣ, ꯑꯗꯨꯒ ꯃꯍꯥꯛꯀꯤ ꯃꯔꯨꯞꯁꯤꯡꯒꯤ ꯃꯅꯨꯡꯗꯒꯤ ꯅꯍꯥꯛ ꯂꯩꯍꯧꯅꯤꯡꯕ ꯃꯤꯁꯤꯡꯒ ꯂꯩꯅꯍꯧꯔꯣ꯫" ꯍꯖꯔꯠ ꯕꯔꯥꯅ ꯍꯥꯏ, ꯑꯩꯁꯨ ꯍꯖꯔꯠ ꯑꯂꯤꯒ ꯂꯣꯏꯅꯅ ꯂꯩꯍꯧꯕ ꯃꯤꯁꯤꯡꯗ ꯌꯥꯎꯈꯤ꯫ ꯑꯩꯈꯣꯏꯅ ꯌꯃꯟꯒꯤ ꯃꯤꯑꯣꯏꯁꯤꯡꯒꯤ ꯃꯅꯥꯛꯇ ꯌꯧꯔꯛꯄꯗ ꯃꯈꯣꯏ ꯑꯩꯈꯣꯏꯒꯤ ꯃꯥꯡꯗ ꯂꯥꯛꯈꯤ꯫ ꯍꯖꯔꯠ ꯑꯂꯤ ꯔꯖꯤꯌꯜꯂꯥꯍꯨ ꯑꯟꯍꯨꯅ ꯏꯃꯥꯝ ꯑꯣꯏꯔꯒ ꯑꯩꯈꯣꯏ ꯅꯃꯥꯖ ꯁꯣꯜꯂꯝꯃꯤ꯫ ꯅꯃꯥꯖ ꯂꯣꯏꯔꯒ ꯍꯖꯔꯠ ꯑꯂꯤ ꯔꯖꯤꯌꯜꯂꯥꯍꯨ ꯑꯟꯍꯨꯅ ꯑꯩꯈꯣꯏꯕꯨ ꯁꯐ ꯑꯃꯗ ꯂꯦꯞꯍꯜꯂꯒ ꯃꯍꯥꯛꯅ ꯃꯥꯡꯂꯣꯝꯗ ꯀꯥꯈꯠꯂꯒ ꯌꯃꯟꯒꯤ ꯃꯤꯑꯣꯏꯁꯤꯡꯗ ꯑꯜꯂꯥꯍꯒꯤ ꯔꯁꯨꯜꯒꯤ ꯆꯤꯊꯤ ꯄꯥꯔꯒ ꯇꯥꯍꯜꯂꯤ꯫ ꯆꯤꯊꯤꯒꯤ ꯃꯔꯣꯜ ꯇꯥꯔꯒ ꯀꯕꯤꯂꯥ ꯍꯝꯗꯥꯟꯒꯤ ꯃꯤꯑꯣꯏ ꯄꯨꯝꯅꯃꯛ ꯃꯨꯁꯜꯃꯥꯟ ꯑꯣꯏꯈꯤ꯫ ꯍꯖꯔꯠ ꯑꯂꯤ ꯔꯖꯤꯌꯜꯂꯥꯍꯨ ꯑꯟꯍꯨꯅ ꯑꯜꯂꯥꯍꯒꯤ ꯔꯁꯨꯜꯒꯤ ꯃꯅꯥꯛꯇ ꯀꯕꯤꯂꯥ ꯍꯝꯗꯥꯟꯅ ꯃꯨꯁꯜꯃꯥꯟ ꯑꯣꯏꯔꯛꯄꯗꯒꯤ ꯍꯔꯥꯎ ꯄꯥꯎꯖꯦꯜꯒꯤ ꯆꯤꯊꯤ ꯊꯥꯏ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯃꯗꯨ ꯄꯥꯔꯒ ꯍꯔꯥꯎꯃꯟꯈꯤꯗꯨꯅ ꯁꯖꯗꯥ ꯇꯥꯈꯤ꯫ ꯁꯖꯗꯥꯗꯒꯤ ꯀꯣꯛ ꯊꯥꯡꯒꯠꯄꯤꯔꯛꯂꯒ ꯀꯕꯤꯂꯥ ꯍꯝꯗꯥꯟꯒꯤꯗꯃꯛ ꯗꯨꯋꯥ ꯇꯧꯏ꯫ ꯍꯝꯗꯥꯟꯒꯤ ꯃꯊꯛꯇ ꯌꯥꯏꯐꯕ ꯑꯣꯏꯔꯁꯅꯨ, ꯍꯝꯗꯥꯟꯒꯤ ꯃꯊꯛꯇ ꯌꯥꯏꯐꯕ ꯑꯣꯏꯔꯁꯅꯨ꯫ ꯍꯖꯔꯠ ꯈꯨꯔꯩꯝ ꯕꯤꯟ ꯐꯥꯇꯤꯛ ꯔꯖꯤꯌꯜꯂꯥꯍꯨ ꯑꯟꯍꯨꯅ ꯍꯥꯏ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯀꯅꯥꯒꯨꯝꯕ ꯑꯃꯅ ꯑꯜꯂꯥꯍꯒꯤ ꯂꯝꯕꯤꯗ ꯀꯔꯤꯒꯨꯝꯕ ꯈꯔ ꯈꯔꯆ ꯇꯧꯔꯕꯗꯤ, ꯃꯍꯥꯛꯀꯤ ꯑꯃꯜ ꯅꯃꯥꯗ ꯁꯔꯨꯛ 700 ꯍꯦꯟꯅ ꯏꯕꯤꯒꯅꯤ꯫ ꯍꯖꯔꯠ ꯃꯨꯑꯥꯖ ꯔꯖꯤꯌꯜꯂꯥꯍꯨ ꯑꯟꯍꯨꯅ ꯍꯥꯏ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯇꯁꯦꯡꯅꯃꯛ ꯑꯜꯂꯥꯍꯒꯤ ꯂꯝꯕꯤꯒꯤ ꯅꯃꯥꯖ, ꯔꯣꯖꯥ ꯑꯃꯁꯨꯡ ꯖꯤꯀꯔꯒꯤ ꯁꯋꯥꯕꯅ ꯑꯜꯂꯥꯍꯒꯤ ꯂꯝꯕꯤꯗ ꯃꯥꯜ ꯈꯔꯆ ꯇꯧꯕꯒꯤ ꯁꯋꯥꯕꯇꯒꯤ ꯁꯔꯨꯛ 700 ꯍꯦꯟꯒꯠꯍꯜꯂꯤ꯫ ꯍꯖꯔꯠ ꯃꯨꯑꯥꯖ ꯔꯖꯤꯌꯜꯂꯥꯍꯨ ꯑꯟꯍꯨꯅ ꯍꯥꯏ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯇꯁꯦꯡꯅꯃꯛ ꯑꯜꯂꯥꯍꯒꯤ ꯂꯝꯕꯤꯗ ꯖꯤꯀꯔ ꯇꯧꯕꯒꯤ ꯁꯋꯥꯕꯅ ꯑꯜꯂꯥꯍꯒꯤ ꯂꯝꯕꯤꯗ ꯃꯥꯜ ꯈꯔꯆ ꯇꯧꯕꯒꯤ ꯁꯋꯥꯕꯇꯒꯤ ꯁꯔꯨꯛ 700 ꯍꯦꯟꯅ ꯍꯦꯟꯒꯠꯍꯜꯂꯤ꯫ ꯍꯖꯔꯠ ꯃꯨꯑꯥꯖ ꯖꯨꯍꯅꯤ ꯔꯖꯤꯌꯜꯂꯥꯍꯨ ꯑꯟꯍꯨꯅ ꯍꯥꯏ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯀꯅꯥꯒꯨꯝꯕ ꯑꯃꯅ ꯑꯜꯂꯥꯍꯒꯤ ꯂꯝꯕꯤꯗ ꯑꯥꯌꯥꯠ 1000 ꯁꯣꯜꯂꯕꯗꯤ, ꯑꯜꯂꯥꯍ ꯇꯥꯂꯥꯅ ꯃꯍꯥꯛꯄꯨ ꯑꯝꯕꯤꯌꯥ ꯑꯂꯩꯍꯤꯃꯨꯁꯁꯂꯥꯝ, ꯁꯤꯗꯤꯛꯁꯤꯡ, ꯁꯍꯤꯗꯁꯤꯡ ꯑꯃꯁꯨꯡ ꯑꯐꯕ ꯃꯤꯑꯣꯏꯁꯤꯡꯒꯤ ꯃꯔꯛꯇ ꯏꯕꯤꯒꯅꯤ꯫ ꯍꯖꯔꯠ ꯑꯂꯤ ꯔꯖꯤꯌꯜꯂꯥꯍꯨ ꯑꯟꯍꯨꯅ ꯍꯥꯏ, ꯕꯗꯔꯒꯤ ꯅꯨꯃꯤꯠꯇ ꯍꯖꯔꯠ ꯃꯤꯛꯗꯥꯗ ꯔꯖꯤꯌꯜꯂꯥꯍꯨ ꯑꯟꯍꯨ ꯅꯠꯇꯅ ꯑꯩꯈꯣꯏꯒꯤ ꯃꯅꯨꯡꯗ ꯁꯒꯣꯜ ꯇꯣꯡꯕ ꯃꯤ ꯑꯃ ꯐꯥꯎꯕ ꯌꯥꯎꯈꯤꯗꯦ꯫ ꯑꯩꯅ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝ ꯅꯠꯇꯅ ꯑꯩꯈꯣꯏ ꯄꯨꯝꯅꯃꯛ ꯇꯨꯝꯕ ꯎꯔꯝꯃꯤ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯗꯤ ꯎꯄꯥꯝꯕꯤ ꯑꯃꯒꯤ ꯃꯈꯥꯗ ꯅꯃꯥꯖ ꯁꯣꯟꯗꯨꯅ ꯂꯩꯔꯝꯃꯤ ꯑꯃꯁꯨꯡ ꯑꯌꯨꯛ ꯐꯥꯎꯕ ꯀꯞꯇꯨꯅ ꯂꯦꯟꯈꯤ꯫ ꯍꯖꯔꯠ ꯑꯕꯨ ꯁꯩꯗ ꯈꯨꯗ꯭ꯔꯤ ꯔꯖꯤꯌꯜꯂꯥꯍꯨ ꯑꯟꯍꯨꯅ ꯍꯥꯏ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯀꯅꯥꯒꯨꯝꯕ ꯑꯃꯅ ꯑꯜꯂꯥꯍꯒꯤ ꯂꯝꯕꯤꯗ ꯅꯣꯡꯃ ꯔꯣꯖꯥ ꯍꯦꯜꯂꯕꯗꯤ, ꯑꯜꯂꯥꯍ ꯇꯥꯂꯥꯅ ꯅꯣꯡꯃ ꯑꯗꯨꯒꯤ ꯃꯍꯩ ꯑꯣꯏꯅ ꯃꯍꯥꯛꯀꯤ ꯑꯃꯁꯨꯡ ꯗꯣꯖꯈꯀꯤ ꯃꯔꯛꯇ ꯆꯍꯤ 70ꯒꯤ ꯂꯝꯕꯤ ꯊꯥꯞꯅꯍꯟꯕꯤꯒꯅꯤ꯫ ꯍꯖꯔꯠ ꯑꯃꯔ ꯕꯤꯟ ꯑꯕꯁꯥ ꯔꯖꯤꯌꯜꯂꯥꯍꯨ ꯑꯟꯍꯨꯅ ꯍꯥꯏ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯀꯅꯥꯒꯨꯝꯕ ꯑꯃꯅ ꯑꯜꯂꯥꯍꯒꯤ ꯂꯝꯕꯤꯗ ꯅꯣꯡꯃ ꯔꯣꯖꯥ ꯍꯦꯜꯂꯕꯗꯤ, ꯃꯍꯥꯛꯀ ꯖꯍꯟꯅꯝꯒꯤ ꯃꯩꯒ ꯆꯍꯤ 100ꯒꯤ ꯂꯝꯕꯤ ꯊꯥꯞꯅꯒꯅꯤ꯫ ꯍꯖꯔꯠ ꯑꯕꯨ ꯎꯃꯥꯃꯥ ꯕꯥꯍꯤꯂꯤ ꯔꯖꯤꯌꯜꯂꯥꯍꯨ ꯑꯟꯍꯨꯅ ꯍꯥꯏ, ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯀꯅꯥꯒꯨꯝꯕ ꯑꯃꯅ ꯑꯜꯂꯥꯍꯒꯤ ꯂꯝꯕꯤꯗ ꯅꯣꯡꯃ ꯔꯣꯖꯥ ꯍꯦꯜꯂꯕꯗꯤ, ꯑꯜꯂꯥꯍ ꯇꯥꯂꯥꯅ ꯃꯍꯥꯛꯀꯤ ꯑꯃꯁꯨꯡ ꯗꯣꯖꯈꯀꯤ ꯃꯔꯛꯇ ꯖꯃꯤꯟ ꯑꯃꯁꯨꯡ ꯑꯥꯁꯃꯥꯟꯒꯤ ꯃꯔꯛꯇ ꯊꯥꯞꯅꯔꯤꯕ ꯑꯁꯤꯃꯨꯛ ꯆꯥꯎꯕ ꯀꯣꯝ ꯑꯃꯅ ꯈꯜꯍꯟꯒꯅꯤ꯫ ꯍꯖꯔꯠ ꯑꯅꯁ ꯔꯖꯤꯌꯜꯂꯥꯍꯨ ꯑꯟꯍꯨꯅ ꯍꯥꯏ, ꯑꯩꯈꯣꯏ ꯂꯪꯐꯩ ꯑꯃꯗ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯒ ꯂꯣꯏꯅꯔꯝꯃꯤ꯫ ꯑꯩꯈꯣꯏꯒꯤ ꯃꯅꯨꯡꯗ ꯈ꯭ꯋꯥꯏꯗꯒꯤ ꯍꯦꯟꯅ ꯎꯔꯨꯝ ꯐꯪꯕ ꯃꯤꯑꯣꯏꯗꯤ ꯃꯁꯥꯒꯤ ꯏꯟꯅꯐꯤ ꯁꯟꯗꯣꯛꯂꯒ ꯎꯔꯨꯝ ꯇꯥꯡꯕ ꯃꯤꯅ ꯑꯣꯏꯔꯝꯃꯤ꯫ ꯔꯣꯖꯥ ꯍꯦꯟꯕ ꯃꯤꯑꯣꯏꯁꯤꯡꯗꯤ ꯀꯔꯤ ꯑꯃꯠꯇ ꯇꯧꯕ ꯉꯝꯗ꯭ꯔꯦ, ꯑꯗꯨꯒ ꯔꯣꯖꯥ ꯍꯦꯜꯍꯧꯗꯕ ꯃꯤꯑꯣꯏꯁꯤꯡꯅ ꯃꯈꯣꯏꯅ ꯇꯣꯡꯂꯛꯄ ꯎꯠ ꯁꯒꯣꯜꯅꯆꯤꯡꯕꯕꯨ ꯏꯁꯤꯡ ꯄꯤꯊꯛꯅꯅꯕ ꯑꯃꯁꯨꯡ ꯃꯆꯤꯟꯖꯥꯛ ꯄꯤꯖꯅꯕ ꯊꯥꯔꯝꯃꯤ ꯑꯃꯁꯨꯡ ꯈꯤꯗꯃꯠꯀꯤ ꯊꯕꯛ ꯌꯥꯝꯅ ꯋꯥꯅ ꯍꯣꯠꯅꯔꯝꯃꯤ꯫ ꯃꯗꯨ ꯎꯔꯒ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, "ꯉꯁꯤꯗꯤ ꯔꯣꯖꯥ ꯍꯦꯜꯍꯧꯗꯕ ꯃꯤꯁꯤꯡꯅ ꯁꯋꯥꯕ ꯄꯨꯝꯅꯃꯛ ꯐꯪꯈ꯭ꯔꯦ꯫" ꯍꯖꯔꯠ ꯑꯕꯨ ꯁꯩꯗ ꯈꯨꯗ꯭ꯔꯤ ꯔꯖꯤꯌꯜꯂꯥꯍꯨ ꯑꯟꯍꯨꯅ ꯍꯥꯏ, ꯑꯩꯈꯣꯏ ꯔꯝꯖꯥꯟ ꯊꯥꯗ ꯑꯜꯂꯥꯍꯒꯤ ꯔꯁꯨꯜꯒ ꯂꯣꯏꯅꯅ ꯒꯖꯋꯥ ꯂꯥꯟꯐꯝ ꯑꯃꯗ ꯆꯠꯂꯝꯃꯤ꯫ ꯑꯩꯈꯣꯏꯒꯤ ꯃꯅꯨꯡꯗ ꯃꯤꯑꯣꯏ ꯈꯔꯅ ꯔꯣꯖꯥ ꯍꯦꯜꯂꯝꯃꯤ, ꯑꯗꯨꯒ ꯈꯔꯅ ꯔꯣꯖꯥ ꯍꯦꯜꯂꯝꯗꯦ꯫ ꯔꯣꯖꯥ ꯍꯦꯜꯂꯤꯕꯁꯤꯡꯅ ꯔꯣꯖꯥ ꯍꯦꯟꯗꯕꯁꯤꯡꯗ ꯑꯃꯁꯨꯡ ꯔꯣꯖꯥ ꯍꯦꯟꯗꯕꯁꯤꯡꯅ ꯔꯣꯖꯥ ꯍꯦꯜꯂꯤꯕꯁꯤꯡꯗ ꯁꯥꯎꯅꯤꯡꯂꯝꯗꯦ꯫ ꯄꯨꯝꯅꯃꯛ ꯑꯁꯨꯝꯅ ꯈꯟꯅꯔꯝꯃꯤ ꯃꯗꯨꯗꯤ ꯃꯁꯥꯅ ꯉꯝꯒꯅꯤ ꯈꯟꯕꯁꯤꯡꯅ ꯔꯣꯖꯥ ꯍꯦꯟꯕꯅꯤ, ꯃꯍꯥꯛꯀꯤꯗꯃꯛ ꯃꯗꯨ ꯑꯐꯕꯅꯤ, ꯑꯃꯁꯨꯡ ꯔꯣꯖꯥ ꯍꯦꯟꯕ ꯉꯝꯂꯣꯏ ꯈꯟꯕꯁꯤꯡꯅ ꯔꯣꯖꯥ ꯍꯦꯟꯗꯕꯅꯤ, ꯃꯍꯥꯛꯀꯤꯗꯃꯛ ꯃꯗꯨꯁꯨ ꯑꯐꯕꯅꯤ꯫ ꯍꯖꯔꯠ ꯑꯕꯨ ꯍꯨꯔꯩꯔꯥ ꯔꯖꯤꯌꯜꯂꯥꯍꯨ ꯑꯟꯍꯨꯅ ꯍꯥꯏ, ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯀꯅꯥꯒꯨꯝꯕ ꯑꯃꯅ ꯀꯔꯤꯒꯨꯝꯕ ꯄꯣꯠ ꯑꯃꯒꯤ ꯖꯨꯔꯥ, ꯈꯨꯗꯝ ꯑꯣꯏꯅ ꯁꯒꯣꯜ ꯑꯅꯤ, ꯐꯤ ꯑꯅꯤ, ꯗꯤꯔꯍꯝ ꯑꯅꯤ, ꯒꯨꯂꯥꯝ ꯑꯅꯤ, ꯑꯜꯂꯥꯍꯒꯤ ꯂꯝꯕꯤꯗ ꯀꯠꯊꯣꯛꯂꯕꯗꯤ, ꯃꯍꯥꯛꯄꯨ ꯖꯟꯅꯠꯀꯤ ꯊꯣꯡꯉꯥꯛꯄ ꯄꯨꯝꯅꯃꯛꯅ ꯀꯧꯔꯛꯀꯅꯤ꯫ ꯖꯟꯅꯠꯀꯤ ꯊꯣꯡ ꯈꯨꯗꯤꯡꯒꯤ ꯊꯣꯡꯉꯥꯛꯄꯅ ꯃꯈꯣꯏꯒꯤ ꯃꯥꯏꯀꯩꯗ ꯀꯧꯔꯛꯀꯅꯤ, ꯍꯥꯏꯕꯗꯤ, "ꯍꯣ ꯐꯂꯥꯅ, ꯊꯣꯡ ꯑꯁꯤꯗ ꯆꯪꯂꯛꯎ꯫" ꯃꯗꯨꯗ ꯍꯖꯔꯠ ꯑꯕꯨ ꯕꯀꯔ ꯔꯖꯤꯌꯜꯂꯥꯍꯨ ꯑꯟꯍꯨꯅ ꯍꯪꯒꯠꯆꯩ, "ꯌꯥ ꯔꯁꯨꯂꯜꯂꯥꯍ, ꯑꯗꯨ ꯑꯣꯏꯔꯕꯗꯤ ꯃꯤ ꯑꯗꯨꯗ ꯑꯀꯤꯕ ꯑꯃꯠꯇ ꯂꯩꯔꯔꯣꯏ꯫" ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, "ꯑꯩꯒꯤ ꯑꯆꯦꯠꯄ ꯊꯥꯖꯕꯅꯤ, ꯅꯪꯁꯨ ꯃꯈꯣꯏ ꯑꯗꯨꯒꯤ ꯃꯅꯨꯡꯗ ꯆꯟꯒꯅꯤ, ꯍꯥꯏꯕꯗꯤ ꯊꯣꯡ ꯈꯨꯗꯤꯡꯃꯛꯇ ꯀꯧꯔꯛꯀꯅꯤ꯫" ꯍꯖꯔꯠ ꯁꯧꯕꯥꯟ ꯔꯖꯤꯌꯜꯂꯥꯍꯨ ꯑꯟꯍꯨꯅ ꯍꯥꯏ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯈ꯭ꯋꯥꯏꯗꯒꯤ ꯐꯕ ꯗꯤꯅꯥꯔꯗꯤ ꯃꯤꯑꯣꯏꯕꯅ ꯃꯁꯥꯒꯤ ꯏꯃꯨꯡ ꯃꯅꯨꯡꯗ ꯈꯔꯆ ꯇꯧꯔꯤꯕ ꯑꯗꯨꯅꯤ, ꯑꯃꯁꯨꯡ ꯈ꯭ꯋꯥꯏꯗꯒꯤ ꯐꯕ ꯗꯤꯅꯥꯔꯗꯤ ꯃꯤꯑꯣꯏꯕꯅ ꯑꯜꯂꯥꯍ ꯇꯥꯂꯥꯒꯤ ꯂꯝꯕꯤꯗ ꯃꯁꯥꯒꯤ ꯁꯒꯣꯜꯗ ꯈꯔꯆ ꯇꯧꯔꯤꯕ ꯑꯗꯨꯅꯤ, ꯑꯃꯁꯨꯡ ꯈ꯭ꯋꯥꯏꯗꯒꯤ ꯐꯕ ꯗꯤꯅꯥꯔꯗꯤ ꯃꯤꯑꯣꯏꯕꯅ ꯑꯜꯂꯥꯍꯒꯤ ꯂꯝꯕꯤꯗ ꯆꯠꯃꯤꯟꯅꯔꯤꯕ ꯃꯤꯑꯣꯏꯁꯤꯡꯗ, ꯁꯥꯊꯤꯁꯤꯡꯗ ꯈꯔꯆ ꯇꯧꯔꯤꯕ ꯑꯗꯨꯅꯤ꯫ ꯗꯤꯅꯥꯔ ꯍꯥꯏꯕꯗꯤ ꯁꯅꯥꯒꯤ ꯁꯦꯟꯖꯦꯡꯕꯨ ꯀꯧꯏ꯫ ꯍꯖꯔꯠ ꯑꯕꯨ ꯍꯨꯔꯩꯔꯥ ꯔꯖꯤꯌꯜꯂꯥꯍꯨ ꯑꯟꯍꯨꯅ ꯍꯥꯏ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯃꯍꯥꯛꯀꯤ ꯁꯍꯥꯕꯤꯁꯤꯡꯒꯤ ꯌꯥꯝꯅ ꯇꯣꯏꯅ ꯃꯁ꯭ꯋꯔꯥ ꯇꯧꯕꯒꯨꯝꯅ ꯑꯩꯅ ꯑꯇꯣꯞꯄ ꯀꯅꯥꯒꯨꯝꯕ ꯑꯃꯕꯨ ꯎꯈꯤꯗꯦ꯫ ꯍꯥꯏꯕꯗꯤ ꯑꯜꯂꯥꯍꯒꯤ ꯔꯁꯨꯜ ꯌꯥꯝꯅ ꯇꯣꯏꯅ ꯃꯁ꯭ꯋꯔꯥ ꯇꯧꯔꯝꯃꯤ꯫ ꯍꯖꯔꯠ ꯑꯂꯤ ꯔꯖꯤꯌꯜꯂꯥꯍꯨ ꯑꯟꯍꯨꯅ ꯍꯥꯏ, ꯑꯩꯅ ꯍꯪꯒꯠꯆꯩ, ꯌꯥ ꯔꯁꯨꯂꯜꯂꯥꯍ, ꯀꯔꯤꯒꯨꯝꯕ ꯊꯕꯛ ꯑꯃꯒꯤ ꯃꯔꯝꯗ ꯅꯍꯥꯛꯀꯤ ꯃꯥꯏꯀꯩꯗꯒꯤ ꯇꯧ ꯅꯠꯇ꯭ꯔꯒ ꯇꯧꯒꯅꯨ ꯍꯥꯏꯕꯒꯤ ꯑꯐꯣꯡꯕ ꯍꯨꯀꯨꯝ ꯂꯩꯇ꯭ꯔꯕꯗꯤ ꯑꯩꯈꯣꯏ ꯀꯔꯤ ꯇꯧ ꯍꯥꯏꯕꯅꯣ? ꯑꯜꯂꯥꯍꯒꯤ ꯔꯁꯨꯜꯅ ꯍꯥꯏꯕꯤꯔꯛꯏ, ꯃꯗꯨꯒꯤ ꯃꯔꯝꯗ ꯗꯤꯟꯕꯨ ꯃꯨꯟꯅ ꯃꯁꯛ ꯈꯪꯕꯁꯤꯡ ꯑꯃꯁꯨꯡ ꯏꯕꯥꯗꯠ ꯋꯥꯂꯥꯁꯤꯡꯒ ꯃꯁ꯭ꯋꯔꯥ ꯇꯧꯅꯧ, ꯑꯃꯁꯨꯡ ꯀꯅꯥꯒꯨꯝꯕ ꯃꯤ ꯑꯃꯈꯛꯀꯤ ꯔꯥꯏꯗ ꯐꯩꯁꯂꯥ ꯇꯧꯒꯅꯨ꯫ ꯍꯖꯔꯠ ꯎꯁꯃꯥꯟ ꯕꯤꯟ ꯑꯐꯥꯟ ꯔꯖꯤꯌꯜꯂꯥꯍꯨ ꯑꯟꯍꯨꯅ ꯍꯥꯏ, ꯑꯩꯅ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯗꯒꯤ ꯇꯥꯖꯍꯧꯏ, ꯑꯜꯂꯥꯍ ꯇꯥꯂꯥꯒꯤ ꯂꯝꯕꯤꯗ ꯑꯍꯤꯡ ꯑꯃ ꯅꯤꯒ꯭ꯔꯥꯅꯤ ꯇꯧꯕꯅ ꯑꯍꯤꯡ 1000 ꯏꯕꯥꯗꯠ ꯇꯧꯕ ꯑꯃꯁꯨꯡ ꯅꯣꯡꯊꯤꯜꯗ ꯔꯣꯖꯥ ꯍꯦꯟꯕ ꯑꯗꯨꯗꯒꯤꯁꯨ ꯍꯦꯟꯅ ꯐꯩ꯫ ꯍꯖꯔꯠ ꯁꯍꯜ ꯕꯤꯟ ꯍꯟꯖꯂꯤꯌꯥ ꯔꯖꯤꯌꯜꯂꯥꯍꯨ ꯑꯟꯍꯨꯅ ꯍꯥꯏ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯨꯅꯩꯟꯒꯤ ꯅꯨꯃꯤꯠꯇ ꯍꯥꯏꯕꯤꯔꯝꯃꯤ, "ꯉꯁꯤ ꯑꯍꯤꯡ ꯑꯩꯈꯣꯏꯒꯤ ꯅꯤꯒ꯭ꯔꯥꯅꯤ ꯀꯅꯥꯅ ꯇꯧꯒꯅꯤ?" ꯍꯖꯔꯠ ꯑꯅꯁ ꯕꯤꯟ ꯑꯕꯤ ꯃꯔꯁꯗ ꯒꯅꯋꯤ ꯔꯖꯤꯌꯜꯂꯥꯍꯨ ꯑꯟꯍꯨꯃꯥꯅ ꯍꯥꯏ, "ꯌꯥ ꯔꯁꯨꯂꯜꯂꯥꯍ, ꯑꯩ ꯇꯧꯖꯒꯦ꯫" ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, "ꯇꯣꯡꯈꯠꯂꯨ꯫" ꯃꯍꯥꯛ ꯃꯁꯥꯒꯤ ꯁꯒꯣꯜ ꯇꯣꯡꯂꯒ ꯑꯜꯂꯥꯍꯒꯤ ꯔꯁꯨꯜꯒꯤ ꯃꯅꯥꯛꯇ ꯆꯪꯁꯤꯜꯂꯛꯏ꯫ ꯍꯨꯖꯨꯔ ꯁꯜꯂꯜꯂꯥꯍꯨ ꯑꯂꯩꯍꯤ ꯋꯁꯜꯂꯝꯅ ꯃꯍꯥꯛꯉꯣꯟꯗ ꯍꯥꯏꯕꯤꯔꯝꯃꯤ, "ꯃꯥꯡꯂꯣꯝꯗ ꯎꯔꯤꯕ ꯂꯣꯛ ꯆꯤꯡꯂꯛ ꯑꯁꯤꯒꯤ ꯃꯥꯏꯀꯩꯗ ꯆꯠꯂꯨ ꯑꯃꯁꯨꯡ ꯈ꯭ꯋꯥꯏꯗꯒꯤ ꯋꯥꯡꯕ ꯃꯐꯝ ꯑꯗꯨ ꯌꯧꯅ ꯀꯥꯈꯠꯂꯨ꯫ ꯃꯐꯝ ꯑꯗꯨꯗ ꯌꯥꯝꯅ ꯍꯩꯁꯤꯡꯅ ꯅꯤꯒ꯭ꯔꯥꯅꯤ ꯇꯧ꯫ ꯅꯪ ꯊꯧꯁꯥ ꯋꯥꯁꯥꯗꯕ ꯇꯧꯒꯅꯨ, ꯅꯠꯇ꯭ꯔꯕꯗꯤ ꯑꯩꯈꯣꯏ ꯉꯁꯤ ꯑꯍꯤꯡ ꯌꯦꯛꯅꯕꯁꯤꯡꯒꯤ ꯈꯨꯗꯨꯝꯗ ꯆꯟꯈꯤꯒꯅꯤ꯫" ꯍꯖꯔꯠ ꯁꯍꯜ ꯔꯖꯤꯌꯜꯂꯥꯍꯨ ꯑꯟꯍꯨꯅ ꯍꯥꯏ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝ ꯑꯌꯨꯛ ꯑꯣꯏꯔꯛꯇꯨꯅ ꯃꯁꯥꯒꯤ ꯃꯐꯝꯗ ꯅꯃꯥꯖ ꯁꯣꯟꯅꯕ ꯆꯠꯈ꯭ꯔꯦ꯫ ꯑꯃꯁꯨꯡ ꯐꯖꯔꯒꯤ ꯁꯨꯟꯅꯠ ꯔꯀꯥꯠ ꯑꯅꯤ ꯁꯣꯜꯂꯒ ꯍꯥꯏꯕꯤꯔꯛꯏ, "ꯅꯈꯣꯏꯅ ꯅꯈꯣꯏꯒꯤ ꯁꯒꯣꯜ ꯇꯣꯡꯕ ꯅꯨꯄꯥ ꯑꯗꯨ ꯀꯗꯥꯏꯗ ꯂꯩꯈꯤ ꯈꯪꯕ꯭ꯔꯥ?" ꯁꯍꯥꯕꯤꯁꯤꯡꯅ ꯍꯪꯒꯠꯆꯈꯤ, "ꯌꯥ ꯔꯁꯨꯂꯜꯂꯥꯍ, ꯑꯩꯈꯣꯏ ꯈꯪꯗꯦ꯫" ꯑꯗꯨꯒꯤ ꯃꯇꯨꯡꯗ ꯐꯖꯔ ꯅꯃꯥꯖꯀꯤ ꯏꯀꯥꯃꯠ ꯍꯥꯏꯔꯒ ꯑꯜꯂꯥꯍꯒꯤ ꯔꯁꯨꯜꯅ ꯅꯃꯥꯖ ꯁꯣꯟꯕꯤꯔꯝꯃꯤ꯫ ꯅꯃꯥꯖ ꯃꯅꯨꯡꯗ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯒꯤ ꯃꯤꯠꯌꯦꯡ ꯆꯤꯡꯂꯛꯂꯣꯝꯗ ꯂꯩꯈꯤ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯅꯃꯥꯖ ꯂꯣꯏꯔꯒ ꯁꯂꯥꯝ ꯐꯤꯔꯩꯔꯕꯒꯤ ꯃꯇꯨꯡꯗ ꯍꯥꯏꯕꯤꯔꯛꯏ, "ꯍꯔꯥꯎꯔꯣ, ꯅꯈꯣꯏꯒꯤ ꯁꯒꯣꯜ ꯇꯣꯡꯕ ꯂꯥꯛꯂꯦ꯫" ꯑꯩꯈꯣꯏꯅ ꯆꯤꯡꯂꯛꯀꯤ ꯎꯄꯥꯝꯕꯤꯁꯤꯡꯒꯤ ꯃꯔꯛꯇ ꯌꯦꯡꯕꯗ ꯍꯖꯔꯠ ꯑꯅꯁ ꯕꯤꯟ ꯑꯕꯤ ꯃꯔꯁꯗ ꯂꯥꯛꯄ ꯎꯈꯤ꯫ ꯃꯍꯥꯛꯅ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯒꯤ ꯃꯅꯥꯛꯇ ꯆꯪꯁꯤꯜꯂꯛꯂꯒ ꯁꯂꯥꯝ ꯇꯧꯏ, ꯑꯗꯨꯒ ꯍꯪꯒꯠꯆꯈꯤ, "ꯑꯩ ꯃꯐꯝ ꯑꯁꯤꯗꯒꯤ ꯆꯠꯄ ꯍꯧꯏ ꯑꯃꯁꯨꯡ ꯆꯠꯅ ꯆꯠꯅ ꯆꯤꯡꯂꯛ ꯑꯁꯤꯒꯤ ꯈ꯭ꯋꯥꯏꯗꯒꯤ ꯋꯥꯡꯕ ꯃꯐꯝ ꯑꯜꯂꯥꯍꯒꯤ ꯔꯁꯨꯜꯅ ꯌꯥꯊꯪ ꯄꯤꯕꯤꯕ ꯑꯗꯨ ꯐꯥꯎꯕ ꯀꯥꯈꯠꯂꯤ꯫ ꯑꯩꯅ ꯃꯐꯝ ꯑꯗꯨꯗ ꯑꯍꯤꯡ ꯆꯨꯞꯄ ꯅꯤꯒ꯭ꯔꯥꯅꯤ ꯇꯧꯏ꯫ ꯑꯌꯨꯛꯀꯤ ꯃꯇꯝ ꯑꯣꯏꯔꯛꯂꯕꯗ ꯑꯩꯅ ꯆꯤꯡꯂꯛꯀꯤ ꯅꯥꯀꯜ ꯑꯅꯤꯃꯛꯇ ꯌꯦꯡꯕꯗ ꯀꯅꯥꯒꯨꯝꯕ ꯑꯃ ꯐꯥꯎꯕ ꯎꯕ ꯐꯪꯈꯤꯗꯦ꯫" ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯃꯍꯥꯛꯉꯣꯟꯗ ꯍꯪꯉꯤ, "ꯅꯪꯅ ꯑꯍꯤꯡꯗ ꯅꯤꯒ꯭ꯔꯥꯅꯤ ꯇꯧꯔꯤꯉꯩ ꯁꯒꯣꯜꯗꯒꯤ ꯀꯨꯝꯊꯈꯤꯕ ꯌꯥꯎꯕ꯭ꯔꯥ?" ꯃꯍꯥꯛꯅ ꯍꯥꯏ, "ꯅꯃꯥꯖ ꯁꯣꯟꯅꯕ ꯑꯃꯁꯨꯡ ꯖꯔꯥ ꯄꯦꯁꯥꯞ ꯇꯧꯅꯕ ꯅꯠꯇꯅ ꯀꯨꯝꯊꯈꯤꯗꯦ꯫" ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯃꯉꯣꯟꯗ ꯍꯥꯏꯕꯤꯔꯛꯏ, "ꯅꯪꯅ ꯉꯁꯤ ꯑꯍꯤꯡ ꯅꯤꯒ꯭ꯔꯥꯅꯤ ꯇꯧꯗꯨꯅ ꯑꯜꯂꯥꯍꯒꯤ ꯊꯧꯖꯥꯜꯗꯒꯤ ꯅꯁꯥꯒꯤꯗꯃꯛ ꯖꯟꯅꯠ ꯋꯥꯖꯤꯕ ꯇꯧꯖꯔꯦ꯫ ꯃꯔꯝ ꯑꯁꯤꯅ ꯅꯤꯒ꯭ꯔꯥꯅꯤ ꯑꯃꯜ ꯑꯁꯤꯒꯤ ꯇꯨꯡꯗ ꯀꯔꯤꯒꯨꯝꯕ ꯅꯍꯥꯛꯅ ꯑꯇꯣꯞꯄ ꯅꯐꯂꯤ ꯑꯃꯜ ꯇꯧꯗ꯭ꯔꯕꯁꯨ ꯅꯪꯒꯤꯗꯃꯛ ꯑꯃꯥꯡꯕ ꯂꯩꯔꯔꯣꯏ꯫" ꯍꯖꯔꯠ ꯏꯕꯅꯦ ꯑꯥꯏꯁ ꯔꯖꯤꯌꯜꯂꯥꯍꯨ ꯑꯟꯍꯨꯅ ꯍꯥꯏ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯅꯨꯄꯥ ꯑꯃꯒꯤ ꯅꯃꯥꯖ ꯖꯅꯥꯖꯥ ꯁꯣꯟꯕꯤꯅꯕ ꯂꯦꯡꯕꯤꯔꯛꯏ꯫ ꯖꯅꯥꯖꯥ ꯊꯝꯈ꯭ꯔꯕ ꯃꯇꯨꯡꯗ ꯍꯖꯔꯠ ꯎꯃꯔ ꯕꯤꯟ ꯈꯠꯇꯥꯕ ꯔꯖꯤꯌꯜꯂꯥꯍꯨ ꯑꯟꯍꯨꯅ ꯑꯔꯖ ꯇꯧꯏ, "ꯌꯥ ꯔꯁꯨꯂꯜꯂꯥꯍ, ꯅꯍꯥꯛ ꯅꯨꯄꯥ ꯑꯁꯤꯒꯤ ꯅꯃꯥꯖ ꯖꯅꯥꯖꯥ ꯁꯣꯟꯕꯤꯒꯅꯨ, ꯃꯔꯝꯗꯤ ꯃꯍꯥꯛ ꯐꯥꯁꯤꯛꯅꯤ꯫" ꯋꯥꯐꯝ ꯑꯁꯤ ꯇꯥꯔꯒ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯃꯤꯌꯥꯝꯒꯤ ꯃꯥꯏꯀꯩꯗ ꯑꯣꯟꯁꯤꯜꯂꯒ ꯍꯥꯏꯕꯤꯔꯛꯏ, "ꯅꯨꯄꯥ ꯑꯁꯤꯅ ꯏꯁꯂꯥꯝꯒꯤ ꯑꯐꯕ ꯑꯃꯜ ꯑꯃꯈꯛ ꯇꯧꯔꯝꯕ ꯅꯈꯣꯏꯅ ꯎꯍꯧꯕ꯭ꯔꯥ?" ꯅꯨꯄꯥ ꯑꯃꯅ ꯈꯨꯝꯂꯛꯏ, "ꯍꯣꯏ, ꯑꯜꯂꯥꯍꯒꯤ ꯔꯁꯨꯜ, ꯃꯍꯥꯛꯅ ꯑꯍꯤꯡ ꯑꯃ ꯑꯜꯂꯥꯍꯒꯤ ꯂꯝꯕꯤꯗ ꯅꯤꯒ꯭ꯔꯥꯅꯤ ꯇꯧꯈꯤ꯫" ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯋꯥꯐꯝ ꯑꯁꯤ ꯇꯥꯔꯒ ꯅꯨꯄꯥ ꯑꯗꯨꯒꯤ ꯅꯃꯥꯖ ꯖꯅꯥꯖꯥ ꯁꯣꯟꯕꯤꯈꯤ ꯑꯃꯁꯨꯡ ꯃꯍꯥꯛꯀꯤ ꯀꯕꯔꯗ ꯂꯩꯕꯥꯛꯁꯨ ꯍꯥꯞꯀꯠꯄꯤꯈꯤ꯫ ꯑꯗꯨꯒ ꯍꯨꯖꯨꯔ ꯁꯜꯂꯜꯂꯥꯍꯨ ꯑꯂꯩꯍꯤ ꯋꯁꯜꯂꯝꯅ ꯑꯁꯤꯕ ꯑꯗꯨꯒꯤ ꯃꯥꯏꯀꯩꯗ ꯑꯣꯟꯁꯤꯜꯂꯒ ꯍꯥꯏꯕꯤꯔꯝꯃꯤ, "ꯅꯪꯒꯤ ꯃꯔꯨꯞꯁꯤꯡꯅ ꯅꯪꯕꯨ ꯗꯣꯖꯈꯤꯅꯤ ꯍꯥꯏꯅ ꯈꯜꯂꯤ, ꯑꯗꯨꯕꯨ ꯑꯩꯅ ꯅꯪ ꯖꯟꯅꯇꯤꯅꯤ ꯍꯥꯏꯅ ꯁꯥꯈꯤ ꯄꯤꯔꯕꯅꯤ꯫" ꯃꯁꯤꯒꯤ ꯃꯇꯨꯡꯗ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, "ꯍꯣ ꯎꯃꯔ, ꯅꯉꯣꯟꯗ ꯃꯤꯒꯤ ꯐꯠꯇꯕ ꯑꯃꯜꯁꯤꯡꯒꯤ ꯃꯔꯝꯗ ꯍꯪꯕ ꯅꯠꯇꯦ꯫ ꯅꯉꯣꯟꯗ ꯍꯪꯂꯤꯕꯗꯤ ꯑꯐꯕ ꯑꯃꯜꯁꯤꯡꯒꯤ ꯃꯔꯝꯗꯅꯤ꯫" ꯍꯖꯔꯠ ꯁꯩꯗ ꯕꯤꯟ ꯖꯨꯝꯍꯥꯟ ꯔꯍꯃতুꯜꯂꯥꯍꯤ ꯑꯂꯩꯍꯤꯅ ꯍꯥꯏ, ꯑꯩꯅ ꯍꯖꯔꯠ ꯁꯥꯐꯤꯅꯥꯗ ꯅꯍꯥꯛꯀꯤ ꯃꯤꯡ ꯑꯁꯤ ꯀꯅꯥꯅ ꯊꯣꯟꯕꯅꯣ ꯍꯥꯏꯅ ꯍꯪꯕꯗ ꯃꯍꯥꯛꯅ ꯍꯥꯏꯔꯛꯏ, "ꯑꯩ ꯅꯉꯣꯟꯗ ꯑꯩꯒꯤ ꯃꯤꯡꯒꯤ ꯃꯔꯝꯗ ꯍꯥꯏꯒꯦ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯑꯩꯒꯤ ꯃꯤꯡ ꯁꯐꯤꯅꯥ ꯍꯥꯏꯅ ꯊꯣꯟꯕꯅꯤ꯫" ꯑꯩꯅ ꯍꯪꯉꯤ, "ꯍꯨꯖꯨꯔꯅ ꯅꯍꯥꯛꯀꯤ ꯃꯤꯡ ꯁꯐꯤꯅꯥ ꯍꯥꯏꯅ ꯀꯔꯤꯒꯤꯗꯃꯛ ꯊꯣꯟꯈꯤꯕꯅꯣ?" ꯃꯍꯥꯛꯅ ꯍꯥꯏꯔꯛꯏ, "ꯅꯣꯡꯃ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝ ꯁꯍꯥꯕꯤꯁꯤꯡꯒ ꯂꯣꯏꯅꯅ ꯂꯪꯐꯩ ꯑꯃ ꯆꯠꯂꯝꯃꯤ꯫ ꯃꯗꯨꯗ ꯃꯈꯣꯏꯒꯤ ꯄꯣꯠ ꯑꯗꯨ ꯃꯈꯣꯏꯒꯤꯗꯃꯛ ꯑꯔꯨꯝꯕ ꯑꯣꯏꯔꯝꯈꯤ꯫ ꯃꯇꯝ ꯑꯗꯨꯗ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯑꯩꯉꯣꯟꯗ ꯍꯥꯏꯕꯤꯔꯛꯏ, 'ꯅꯪꯒꯤ ꯐꯤ ꯑꯗꯨ ꯊꯥꯗꯣꯛꯎ꯫' ꯑꯩꯅ ꯐꯤ ꯊꯥꯗꯣꯛꯏ꯫ ꯍꯨꯖꯨꯔꯅ ꯐꯤ ꯑꯗꯨꯗ ꯁꯍꯥꯕꯤꯁꯤꯡꯒꯤ ꯄꯣꯠ ꯑꯗꯨ ꯌꯣꯝꯁꯤꯜꯂꯒ ꯑꯩꯉꯣꯟꯗ ꯊꯥꯡꯒꯠꯂꯒ ꯍꯥꯏꯕꯤꯔꯛꯏ, ꯃꯁꯤ ꯅꯪ ꯄꯨꯔꯣ, ꯊꯥꯡꯒꯠꯂꯣ, ꯅꯪꯗꯤ ꯍꯤꯅꯤꯅꯦ꯫" ꯍꯖꯔꯠ ꯁꯐꯤꯅꯥ ꯔꯖꯤꯌꯜꯂꯥꯍꯨ ꯑꯟꯍꯨꯅ ꯍꯥꯏ, ꯀꯔꯤꯒꯨꯝꯕ ꯅꯨꯃꯤꯠ ꯑꯗꯨꯗ ꯎꯠ ꯑꯃ ꯑꯅꯤꯇꯒꯤ ꯄꯣꯠ ꯅꯠꯇꯅ ꯎꯠ ꯃꯉꯥ ꯇꯔꯨꯛꯀꯤ ꯄꯣꯠ ꯄꯨꯔꯝꯂꯕꯁꯨ ꯑꯩꯉꯣꯟꯗ ꯂꯨꯝꯂꯝꯂꯣꯏ꯫ ꯍꯖꯔꯠ ꯎꯝꯃꯦ ꯁꯜꯃꯥ ꯔꯖꯤꯌꯜꯂꯥꯍꯨ ꯑꯟꯍꯨꯃꯥꯅ ꯃꯅꯤꯡ ꯇꯝꯍꯟꯕꯤꯈ꯭ꯔꯕ ꯃꯤꯅꯥꯏ ꯑꯍꯃꯔ ꯔꯖꯤꯌꯜꯂꯥꯍꯨ ꯑꯟꯍꯨꯅ ꯍꯥꯏ, ꯑꯩꯈꯣꯏ ꯒꯖꯋꯥ ꯑꯃꯗ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯒ ꯂꯣꯏꯅꯔꯝꯃꯤ꯫ ꯂꯣꯈꯥ ꯅꯠꯇ꯭ꯔꯒ ꯇꯨꯔꯦꯜ ꯑꯃꯗ ꯑꯩꯈꯣꯏ ꯁꯝꯗꯨꯅ ꯆꯠꯂꯝꯃꯤ꯫ ꯃꯇꯝ ꯑꯗꯨꯗ ꯑꯩꯅ ꯃꯌꯥꯝꯕꯨ ꯂꯣꯛ ꯅꯠꯇ꯭ꯔꯒ ꯇꯨꯔꯦꯜ ꯑꯗꯨꯗ ꯂꯥꯜꯍꯜꯂꯝꯃꯤ꯫ ꯃꯗꯨ ꯎꯔꯒ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, "ꯅꯪꯗꯤ ꯉꯁꯤ ꯁꯐꯤꯅꯥ, ꯍꯤ ꯑꯣꯏꯔꯦꯗꯅ꯫" ꯍꯖꯔꯠ ꯑꯕꯗꯨꯜꯂꯥ ꯕꯤꯟ ꯃꯁꯎꯗ ꯔꯖꯤꯌꯜꯂꯥꯍꯨ ꯑꯟꯍꯨꯅ ꯍꯥꯏ, ꯕꯗꯔꯒꯤ ꯅꯨꯃꯤꯠꯇ ꯑꯩꯈꯣꯏ ꯃꯤ ꯑꯍꯨꯝꯒꯤ ꯎꯠ ꯑꯃꯃꯝ ꯊꯨꯡꯂꯝꯃꯤ꯫ ꯃꯗꯨꯗ ꯑꯩꯈꯣꯏ ꯃꯊꯪ ꯃꯅꯥꯎ ꯅꯥꯏꯅ ꯇꯣꯡꯂꯝꯃꯤ꯫ ꯍꯖꯔꯠ ꯑꯕꯨ ꯂꯨꯕꯥꯕꯥ ꯑꯃꯁꯨꯡ ꯍꯖꯔꯠ ꯑꯂꯤ ꯕꯤꯟ ꯑꯕꯤ ꯇꯥꯂꯤꯕ ꯔꯖꯤꯌꯜꯂꯥꯍꯨ ꯑꯟꯍꯨꯃꯥ ꯃꯈꯣꯏ ꯑꯅꯤ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯒ ꯂꯣꯏꯅꯅ ꯎꯠ ꯑꯃꯗ ꯄꯨꯟꯅꯔꯝꯃꯤ꯫ ꯍꯖꯔꯠ ꯑꯕꯗꯨꯜꯂꯥ ꯔꯖꯤꯌꯜꯂꯥꯍꯨ ꯑꯟꯍꯨꯅ ꯍꯥꯏ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝ ꯀꯨꯝꯊꯕꯒꯤ ꯇꯔꯟ ꯇꯥꯕ ꯃꯇꯝꯗ ꯍꯖꯔꯠ ꯑꯕꯨ ꯂꯨꯕꯥꯕꯥ ꯑꯃꯁꯨꯡ ꯍꯖꯔꯠ ꯑꯂꯤ ꯔꯖꯤꯌꯜꯂꯥꯍꯨ ꯑꯟꯍꯨꯃꯥꯅ ꯍꯪꯒꯠꯆꯩ, "ꯌꯥ ꯔꯁꯨꯂꯜꯂꯥꯍ, ꯑꯗꯣꯝꯒꯤ ꯃꯍꯨꯠꯇ ꯑꯩꯈꯣꯏ ꯈꯣꯡꯅ ꯆꯠꯀꯦ꯫ ꯑꯗꯣꯝ ꯎꯠꯇ ꯇꯣꯡꯂꯒ ꯑꯗꯨꯝ ꯆꯠꯄꯤꯌꯨ꯫" ꯍꯨꯖꯨꯔ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, "ꯅꯈꯣꯏ ꯑꯅꯤ ꯑꯩꯉꯣꯟꯗꯒꯤ ꯍꯦꯟꯅ ꯀꯟꯕ ꯃꯤ ꯅꯠꯇꯦ, ꯑꯃꯁꯨꯡ ꯑꯩ ꯅꯈꯣꯏ ꯑꯅꯤꯗꯒꯤ ꯅꯦꯀꯤ ꯁꯋꯥꯕꯇ ꯍꯦꯟꯅ ꯗꯔꯀꯥꯔ ꯑꯣꯏꯗꯕ ꯃꯤꯁꯨ ꯅꯠꯇꯦ꯫" ꯍꯖꯔꯠ ꯁꯍꯜ ꯕꯤꯟ ꯁꯥꯗ ꯔꯖꯤꯌꯜꯂꯥꯍꯨ ꯑꯟꯍꯨꯅ ꯍꯥꯏ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯂꯪꯐꯩꯗ ꯖꯃꯥꯠꯀꯤ ꯑꯃꯤꯔꯗꯤ ꯃꯈꯣꯏꯒꯤ ꯈꯥꯗꯤꯝ ꯁꯦꯕꯥꯔꯣꯏꯅꯤ꯫ ꯀꯅꯥꯒꯨꯝꯕ ꯑꯃꯅ ꯁꯦꯕꯥ ꯇꯧꯕꯗ ꯃꯔꯨꯞꯁꯤꯡꯗꯒꯤ ꯍꯦꯟꯈ꯭ꯔꯕꯗꯤ, ꯃꯍꯥꯛꯀꯤ ꯃꯔꯨꯞꯁꯤꯡꯅ ꯃꯍꯥꯛꯉꯣꯟꯗꯒꯤ ꯁꯍꯤꯗ ꯑꯣꯏꯕ ꯅꯠꯇꯅ ꯑꯇꯣꯞꯄ ꯑꯃꯜ ꯑꯃꯅ ꯍꯦꯟꯕ ꯉꯝꯂꯔꯣꯏ, ꯍꯥꯏꯕꯗꯤ ꯈ꯭ꯋꯥꯏꯗꯒꯤ ꯆꯥꯎꯕ ꯑꯃꯜ ꯁꯍꯤꯗ ꯑꯣꯏꯕꯅꯤ, ꯃꯊꯪꯗ ꯈꯤꯗꯃꯠꯅꯤ꯫ ꯍꯖꯔꯠ ꯅꯨꯑꯃꯥꯟ ꯕꯤꯟ ꯕꯁꯤꯔ ꯔꯖꯤꯌꯜꯂꯥꯍꯨ ꯑꯟꯍꯨꯃꯥꯅ ꯍꯥꯏ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯖꯃꯥꯠꯀ ꯄꯨꯟꯅ ꯆꯠꯃꯤꯟꯅꯕꯅ ꯔꯍꯃꯠꯅꯤ ꯑꯃꯁꯨꯡ ꯖꯃꯥꯠꯇꯒꯤ ꯇꯣꯈꯥꯏ ꯇꯥꯕꯅ ꯑꯖꯥꯕꯅꯤ꯫ ꯍꯖꯔꯠ ꯏꯕꯅꯦ ꯎꯃꯔ ꯔꯖꯤꯌꯜꯂꯥꯍꯨ ꯑꯟꯍꯨꯃꯥꯅ ꯍꯥꯏ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯀꯔꯤꯒꯨꯝꯕ ꯃꯤꯌꯥꯝꯅ ꯅꯥꯏꯇꯣꯝ ꯂꯪꯐꯩ ꯆꯠꯄꯗ ꯂꯩꯔꯤꯕ ꯗꯤꯟ ꯑꯃꯁꯨꯡ ꯗꯨꯅꯤꯌꯥꯒꯤ ꯑꯣꯏꯕ ꯑꯃꯥꯡꯕꯁꯤꯡ ꯑꯩꯅ ꯈꯪꯂꯤꯕ ꯑꯁꯨꯝꯅ ꯈꯪꯂꯝꯂꯕꯗꯤ, ꯀꯅꯥꯒꯨꯝꯕ ꯑꯃꯠꯇ ꯑꯍꯤꯡꯗ ꯅꯥꯏꯇꯣꯝ ꯂꯪꯐꯩ ꯆꯠꯂꯣꯏꯗꯕꯅꯤ꯫ ꯍꯖꯔꯠ ꯑꯅꯁ ꯔꯖꯤꯌꯜꯂꯥꯍꯨ ꯑꯟꯍꯨꯅ ꯍꯥꯏ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, "ꯅꯈꯣꯏꯅ ꯂꯪꯐꯩ ꯆꯠꯂꯕꯗꯤ ꯑꯍꯤꯡꯒꯤ ꯁꯔꯨꯛ ꯈꯔꯗꯁꯨ ꯆꯠꯂꯨ, ꯃꯔꯝꯗꯤ ꯑꯍꯤꯡꯒꯤ ꯃꯇꯝꯗ ꯂꯝꯕꯤ ꯇꯦꯟꯁꯤꯟꯕꯅꯤ꯫ ꯅꯈꯣꯏꯅ ꯌꯨꯝꯗꯒꯤ ꯂꯪꯐꯩ ꯆꯠꯄ ꯃꯇꯝꯗ ꯅꯨꯡꯊꯤꯜꯒꯤ ꯃꯇꯝꯗꯈꯛ ꯆꯠꯂꯒ ꯂꯦꯞꯊꯣꯛꯀꯅꯨ꯫ ꯑꯍꯤꯡꯒꯤ ꯃꯇꯝ ꯈꯔꯗꯁꯨ ꯆꯠꯂꯨ, ꯃꯔꯝꯗꯤ ꯑꯍꯤꯡꯒꯤ ꯃꯇꯝꯗ ꯅꯨꯡꯊꯤꯜꯗ ꯂꯝꯕꯤꯒꯤ ꯑꯄꯟꯕ ꯂꯩꯕꯒꯨꯝ ꯂꯩꯇꯕꯅ ꯆꯠꯄ ꯌꯥꯡꯁꯤꯜꯂꯤ꯫ ꯃꯟꯖꯤꯜꯗ ꯊꯨꯅ ꯌꯧꯏ꯫" ꯋꯥꯐꯝ ꯑꯁꯤꯕꯨ ꯍꯗꯤꯁꯇ ꯂꯝꯕꯤ ꯇꯦꯟꯁꯤꯜꯂꯤ ꯍꯥꯏꯅ ꯐꯣꯡꯗꯣꯛꯄꯤꯔꯤ꯫ ꯍꯖꯔꯠ ꯑꯃꯔ ꯕꯤꯟ ꯁꯨꯑꯦꯕꯅ ꯃꯍꯥꯛꯀꯤ ꯃꯄꯥꯗꯒꯤ ꯑꯃꯁꯨꯡ ꯃꯄꯥꯅ ꯃꯕꯨꯙꯧꯗꯒꯤ ꯔꯤꯋꯥꯌꯠ ꯇꯧꯔꯤ, ꯃꯗꯨꯗꯤ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, "ꯁꯋꯥꯔ ꯑꯃ ꯁꯩꯇꯥꯟ ꯑꯃꯅꯤ, ꯁꯋꯥꯔ ꯑꯅꯤ ꯁꯩꯇꯥꯟ ꯑꯅꯤꯅꯤ, ꯑꯃꯁꯨꯡ ꯁꯋꯥꯔ ꯑꯍꯨꯝꯅ ꯖꯃꯥꯠꯅꯤ꯫" ꯍꯗꯤꯁ ꯄꯥꯛꯇ ꯁꯋꯥꯔꯒꯤ ꯑꯔꯊ ꯃꯨꯁꯥꯐꯤꯔ, ꯂꯪꯐꯩ ꯆꯠꯄ ꯃꯤ ꯍꯥꯏꯕꯅꯤ꯫ ꯍꯥꯏꯕꯗꯤ ꯃꯤ ꯑꯃ ꯅꯠꯇ꯭ꯔꯒ ꯑꯅꯤ ꯂꯪꯐꯩ ꯆꯠꯄ ꯍꯥꯏꯕꯁꯤ ꯁꯩꯇꯥꯟꯅ ꯃꯈꯣꯏꯕꯨ ꯌꯥꯝꯅ ꯂꯥꯏꯅ ꯒꯨꯅꯥꯒꯤ ꯊꯕꯛꯇ ꯈꯣꯡꯗꯥꯍꯟꯕ ꯉꯝꯃꯤ꯫ ꯋꯥꯐꯝ ꯑꯁꯤ ꯐꯣꯡꯗꯣꯛꯅꯕꯒꯤꯗꯃꯛ ꯍꯗꯤꯁꯇ ꯂꯪꯐꯩ ꯆꯠꯄ ꯃꯤꯑꯣꯏ ꯑꯃ ꯅꯠꯇ꯭ꯔꯒ ꯑꯅꯤꯕꯨ ꯁꯩꯇꯥꯟ ꯍꯥꯏꯕꯤꯔꯝꯕꯅꯤ꯫ ꯃꯔꯝ ꯑꯁꯤꯅ ꯂꯪꯐꯩ ꯆꯠꯄ ꯃꯇꯝꯗ ꯁꯩꯇꯥꯟꯗꯒꯤ ꯍꯤꯡꯅꯕ ꯑꯃꯁꯨꯡ ꯖꯃꯥꯠꯀꯤ ꯅꯃꯥꯖ ꯁꯣꯟꯕ ꯑꯃꯁꯨꯡ ꯑꯇꯩ ꯊꯕꯛ ꯊꯧꯔꯝꯁꯤꯡꯗ ꯑꯃꯅ ꯑꯃꯒꯤ ꯃꯇꯦꯡ ꯑꯣꯏꯅꯅꯕ ꯌꯥꯝꯗ꯭ꯔꯕꯗ ꯃꯤꯑꯣꯏ ꯑꯍꯨꯝ ꯁꯨꯕꯅ ꯐꯩ꯫ ꯍꯖꯔꯠ ꯑꯕꯨ ꯍꯨꯔꯩꯔꯥ ꯔꯖꯤꯌꯜꯂꯥꯍꯨ ꯑꯟꯍꯨꯅ ꯍꯥꯏ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, "ꯁꯩꯇꯥꯟꯅ ꯃꯨꯁꯥꯐꯤꯔ ꯑꯃ ꯑꯅꯤꯇ ꯑꯣꯏꯕ ꯃꯇꯝꯗ ꯐꯠꯇꯕ ꯊꯕꯛ ꯇꯧꯍꯟꯅꯕ ꯍꯣꯠꯅꯩ, ꯍꯥꯏꯕꯗꯤ ꯃꯈꯣꯏꯕꯨ ꯑꯋꯥꯕ ꯃꯥꯌꯣꯛꯅꯍꯟꯅꯕ ꯍꯣꯠꯅꯩ, ꯑꯗꯨꯒ ꯀꯔꯤꯒꯨꯝꯕ ꯃꯤꯑꯣꯏ ꯑꯍꯨꯝ ꯁꯨꯔꯕꯗꯤ ꯋꯥꯈꯜ ꯑꯁꯤ ꯇꯧꯗꯦ꯫" ꯍꯖꯔꯠ ꯑꯕꯨ ꯖꯔ ꯔꯖꯤꯌꯜꯂꯥꯍꯨ ꯑꯟꯍꯨꯅ ꯍꯥꯏ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, "ꯃꯤ ꯑꯃꯗꯒꯤ ꯑꯅꯤꯅ ꯍꯦꯟꯅ ꯐꯩ, ꯑꯅꯤꯗꯒꯤ ꯑꯍꯨꯝꯅ ꯍꯦꯟꯅ ꯐꯩ, ꯑꯃꯁꯨꯡ ꯑꯍꯨꯝꯗꯒꯤ ꯃꯔꯤꯅ ꯍꯦꯟꯅ ꯐꯩ꯫ ꯃꯔꯝ ꯑꯁꯤꯅ ꯅꯈꯣꯏ ꯇꯉꯥꯏ ꯐꯗꯅ ꯖꯃꯥꯠꯀ ꯂꯣꯏꯅꯅ ꯂꯩꯌꯨ, ꯃꯔꯝꯗꯤ ꯑꯜꯂꯥꯍ ꯇꯥꯂꯥꯅ ꯎꯝꯃꯠ ꯑꯁꯤꯕꯨ ꯍꯤꯗꯥꯌꯠ ꯈꯛꯇꯗ ꯄꯨꯟꯁꯤꯟꯍꯟꯕꯤꯒꯅꯤ꯫ ꯍꯥꯏꯕꯗꯤ ꯎꯝꯃꯠ ꯄꯨꯝꯅꯃꯛ ꯀꯩꯗꯧꯅꯨꯡꯗ ꯂꯃꯥꯡꯅꯕ ꯂꯝꯕꯤꯗ ꯄꯨꯜꯂꯣꯏ, ꯃꯔꯝ ꯑꯁꯤꯅ ꯖꯃꯥꯠꯀ ꯂꯣꯏꯅꯅ ꯂꯩꯔꯤꯕ ꯃꯤ ꯑꯗꯨ ꯂꯃꯥꯡꯅꯕꯗꯒꯤ ꯍꯤꯡꯂꯕꯅꯤ꯫" ꯍꯖꯔꯠ ꯑꯔꯐꯖꯥ ꯕꯤꯟ ꯁꯨꯔꯦꯍ ꯑꯁꯖꯤ ꯔꯖꯤꯌꯜꯂꯥꯍꯨ ꯑꯟꯍꯨꯅ ꯍꯥꯏ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯊꯥꯡꯒꯩ ꯁꯦꯡꯕꯃꯛ ꯑꯜꯂꯥꯍꯒꯤ ꯃꯇꯦꯡ ꯖꯃꯥꯠꯀ ꯂꯣꯏꯅꯅ ꯂꯩꯕꯅꯤ꯫ ꯃꯔꯝ ꯑꯁꯤꯅ ꯖꯃꯥꯠꯇꯒꯤ ꯇꯣꯈꯥꯏ ꯇꯥꯔꯤꯕ ꯃꯤ ꯑꯗꯨ ꯁꯩꯇꯥꯟꯒ ꯂꯣꯏꯅꯩ ꯑꯃꯁꯨꯡ ꯁꯩꯇꯥꯟꯅ ꯃꯍꯥꯛꯄꯨ ꯊꯧꯒꯠꯇꯨꯅꯇ ꯂꯩ꯫ ꯍꯖꯔꯠ ꯖꯥꯕꯤꯔ ꯕꯤꯟ ꯑꯕꯗꯨꯜꯂꯥꯍ ꯔꯖꯤꯌꯜꯂꯥꯍꯨ ꯑꯟꯍꯨꯃꯥꯅ ꯍꯥꯏ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝ ꯁꯐꯔꯗ ꯄꯤꯛꯆ ꯅꯣꯟꯖꯕ ꯐꯣꯡꯗꯣꯛꯄ ꯑꯃꯁꯨꯡ ꯑꯇꯣꯞꯄꯁꯤꯡꯒꯤ ꯃꯇꯦꯡꯒꯤꯗꯃꯛ ꯈꯣꯡꯕꯨꯁꯤꯡꯒꯤ ꯇꯨꯡꯗ ꯆꯠꯂꯝꯃꯤ꯫ ꯃꯑꯣꯡ ꯑꯁꯨꯝꯅ ꯍꯨꯖꯨꯔ ꯎꯠ ꯑꯁꯣꯟꯕ ꯇꯣꯡꯕ ꯃꯤꯁꯤꯡꯒꯤ ꯎꯠ ꯍꯣꯏꯕꯤ ꯑꯃꯁꯨꯡ ꯈꯣꯡꯅ ꯆꯠꯂꯝꯕ ꯃꯤꯁꯤꯡꯕꯨꯅ ꯃꯁꯥꯒꯤ ꯎꯠꯀꯤ ꯇꯨꯡꯗ ꯇꯣꯡꯍꯜꯂꯤ ꯑꯃꯁꯨꯡ ꯆꯠꯃꯤꯟꯅꯔꯤꯕ ꯈꯣꯡꯕꯨꯁꯤꯡꯒꯤꯗꯃꯛ ꯗꯨꯋꯥ ꯇꯧꯕꯤꯔꯝꯃꯤ꯫ ꯅꯨꯡꯁꯤꯔꯕ ꯏꯆꯤꯜ ꯏꯅꯥꯎꯁꯤꯡ, ꯉꯁꯤꯒꯤꯗꯤ ꯑꯁꯤ ꯐꯥꯎꯕꯇ ꯈꯪꯃꯤꯟꯅꯔꯁꯤ꯫ ꯃꯊꯪꯒꯤ ꯇꯥꯡꯀꯛ ꯑꯃꯗ ꯍꯗꯤꯁ ꯈꯔꯒ ꯑꯃꯨꯛ ꯄꯨꯟꯅ ꯈꯪꯃꯤꯟꯅꯁꯤ꯫ ꯍꯥꯏꯖꯈ꯭ꯔꯤꯕ ꯍꯗꯤꯁ ꯈꯔ ꯑꯁꯤꯗ ꯑꯜꯂꯥꯍ ꯇꯥꯂꯥꯅ ꯑꯩꯈꯣꯏ ꯈꯨꯗꯤꯡꯃꯛꯄꯨ ꯑꯃꯜ ꯇꯧꯕ ꯉꯝꯕꯒꯤ ꯄꯥꯡꯒꯜ ꯄꯤꯅꯕꯤꯕ ꯑꯣꯏꯁꯅꯨ꯫